ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯔꯣꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯒꯤ ꯃꯇꯝꯅꯤ꯫ ꯅꯨꯄꯤ ꯑꯃ ꯍꯣꯕꯦ ꯍꯣꯕꯦ ꯆꯠꯂꯤ, ꯃꯅꯝꯗꯁꯨ ꯑꯉꯥꯡ ꯑꯃ ꯄꯨꯔꯤ꯫ ꯃꯈꯨꯠꯇꯅ ꯆꯦꯡ ꯍꯥꯞꯄ ꯈꯥꯎ ꯑꯃ ꯄꯥꯏꯔꯤ꯫ ꯃꯥꯅ ꯁꯨꯝ ꯍꯣꯕꯦ ꯍꯣꯕꯦ ꯂꯥꯛꯄꯅ ꯃꯌꯨꯝꯒꯤ ꯀꯣꯟꯊꯣꯡ ꯑꯗꯨ ꯀꯥꯟꯁꯤꯜꯂꯛꯂꯝꯃꯤ꯫ ꯏꯕꯦꯝꯆꯥꯅ, "ꯑꯣ, ꯍꯟꯗꯤ ꯍꯟꯕꯤꯔꯛꯂꯦꯗꯅ ꯁꯣꯝꯒꯤ ꯁꯛ ꯐꯖꯕꯤ ꯏꯕꯦꯝ ꯑꯁꯦ꯫ ꯍꯥꯏ, ꯆꯥꯛꯇꯣ ꯁꯠ ꯁꯠ ꯊꯣꯡꯅꯕ ꯇꯧꯔꯨꯁꯣ, ꯉꯥꯏꯍꯥꯛ ꯂꯩꯔꯗꯤ ꯃꯤ ꯂꯥꯛꯂꯅꯤ." "ꯍꯣꯏ ꯏꯗꯣꯝꯆꯥ." ꯑꯁꯤ ꯍꯥꯏꯅ ꯂꯨꯆꯤꯡ ꯍꯦꯟꯕꯤꯗꯨ ꯆꯥꯛꯈꯨꯝꯗ ꯆꯪꯈꯤꯗꯨꯅ ꯆꯥꯛ ꯊꯣꯡꯅꯕ ꯁꯦꯝ ꯁꯥꯔꯤ꯫ ꯄꯤꯛꯂꯤꯕꯤ ꯃꯆꯥꯅꯨꯄꯤ ꯑꯗꯨꯅ ꯃꯥꯒꯤ ꯅꯥꯀꯟꯗ ꯊꯥꯗꯣꯛꯇꯨꯅ ꯁꯥꯟꯅꯍꯜꯂꯤ꯫ ꯇꯟꯖꯥꯗꯨꯗ ꯃꯤꯁꯅꯥ ꯆꯪꯂꯛꯇꯨꯅ ꯑꯁꯨꯝꯅ ꯍꯥꯏꯔꯛꯂꯝꯃꯤ꯫ "ꯑꯣꯏ, ꯏꯟꯁꯥꯡꯗꯣ ꯍꯥꯎꯍꯜꯂꯨ, ꯃꯤ ꯂꯥꯛꯀꯅꯤ ꯍꯥꯏꯗꯣ꯫ ꯍꯣꯔꯦꯟ ꯀꯔꯤꯒꯨꯝꯕ ꯏꯟꯁꯥꯡꯗꯣ ꯍꯧꯔꯝꯗ꯭ꯔꯕ ꯅꯃꯥꯏꯗꯨꯗ ꯍꯥꯏꯖꯤꯟꯒꯗꯕꯅꯤ ꯌꯦꯡꯉꯨ." ꯑꯁꯤ ꯍꯥꯏꯔꯝꯂꯒ ꯃꯤꯁꯅꯥꯗꯨ ꯊꯣꯛꯈꯤ꯫ ꯃꯤꯁꯅꯥ ꯑꯁꯤ ꯏꯕꯦꯝꯆꯥꯒꯤ ꯃꯆꯥꯅꯨꯄꯤꯅꯤ, ꯂꯨꯆꯤꯡ ꯍꯦꯟꯕꯤꯒꯤꯅ ꯃꯈꯨꯔꯥꯒꯤ ꯃꯆꯥꯅꯤ꯫ ꯂꯨꯆꯤꯡ ꯍꯦꯟꯕꯤꯁꯤ ꯅꯧꯅ ꯃꯄꯨꯔꯣꯏꯕ ꯀꯥꯏꯅꯈꯤꯕꯅ ꯃꯔꯝ ꯑꯣꯏꯔꯒ ꯃꯄꯥꯝꯗ ꯃꯆꯥꯅꯨꯄꯤ ꯑꯗꯨ ꯄꯨꯔꯛꯇꯨꯅ ꯍꯜꯂꯛꯂꯒ ꯂꯩꯔꯝꯃꯤ꯫ ꯉꯥꯏꯍꯥꯛꯀꯤ ꯃꯇꯨꯡꯗꯅꯤ ꯇꯣꯝꯄꯣꯛ ꯑꯗꯨ ꯏꯕꯦꯝꯆꯥ ꯍꯣꯏꯗ ꯂꯥꯛꯂꯝꯃꯤ꯫ "ꯍꯩꯃꯥ, ꯇꯣꯝꯄꯣꯛ, ꯂꯥꯛꯑꯣ ꯂꯥꯛꯑꯣ, ꯅꯪꯒꯤ ꯅꯆꯟ ꯂꯨꯆꯤꯡ ꯍꯦꯟꯕꯤꯅꯅꯦ ꯆꯥꯛꯀ ꯊꯣꯡꯂꯤ꯫ ꯆꯥꯛ ꯂꯣꯏꯕ ꯉꯥꯏꯕ ꯑꯣꯏꯅ ꯉꯥꯏꯍꯥꯛ ꯐꯝꯗꯨꯅ ꯋꯥꯔꯤ ꯋꯥꯇꯥꯏ ꯇꯧꯁꯤ ꯂꯥꯛꯑꯣ." "ꯍꯣꯏ ꯏꯗꯣꯝꯆꯥ, ꯁꯤ ꯑꯩꯅ ꯑꯆꯥ ꯑꯊꯛ ꯈꯔ ꯂꯩꯔꯛꯄꯅꯤ, ꯂꯧꯁꯤꯟꯕꯤꯌꯨ." "ꯍꯩꯃꯥ, ꯑꯣꯟꯊꯣꯛꯅ ꯌꯥꯝꯃꯤꯗ ꯁꯤꯗꯤ꯫ ꯍꯩ ꯃꯤꯁꯅꯥ, ꯅꯪ ꯇꯥ ꯇꯣꯝꯄꯣꯛꯅ ꯂꯩꯔꯛꯂꯤ ꯃꯌꯥꯝꯁꯦ ꯂꯧꯁꯤꯜꯂꯨ ꯂꯥꯎꯅꯦ." "ꯏꯗꯣꯝꯆꯥ, ꯏꯁꯤꯡꯒꯤꯗꯤ ꯊꯛꯆꯒꯦꯕ." "ꯍꯣꯏ ꯍꯣꯏ." "ꯂꯨꯆꯤꯡ ꯍꯦꯟꯕꯤ, ꯍꯩ, ꯏꯁꯤꯡ ꯈꯨꯖꯥꯏ ꯑꯃꯇ ꯄꯨꯊꯣꯔꯛꯑꯣ, ꯅꯪ ꯇꯥ ꯇꯣꯝꯄꯣꯛꯁꯦ ꯏꯁꯤꯡ ꯊꯛꯀꯦꯌꯦ." ꯂꯨꯆꯤꯡ ꯍꯦꯟꯕꯤ ꯃꯈꯨꯠꯇ ꯈꯨꯖꯥꯏ ꯑꯃ ꯄꯥꯏꯗꯨꯅ ꯊꯣꯔꯛꯂꯝꯃꯤ, ꯑꯗꯨꯒ ꯇꯣꯝꯄꯣꯛꯇ ꯄꯤꯔꯝꯃꯤ꯫ ꯇꯣꯝꯄꯣꯛ ꯌꯥꯝꯅ ꯍꯩꯅꯗꯕ ꯃꯤꯠꯌꯦꯡ ꯑꯃ ꯌꯦꯡꯂꯒ ꯈꯨꯖꯥꯏꯗꯨ ꯂꯨꯆꯤꯡ ꯍꯦꯟꯕꯤꯗꯒꯤ ꯂꯧꯔꯝꯃꯤ, ꯑꯗꯨꯒ ꯑꯁꯨꯝꯅ ꯍꯥꯏꯔꯛꯂꯝꯃꯤ꯫ "ꯂꯨꯆꯤꯡ ꯍꯦꯟꯕꯤ, ꯆꯥꯛ ꯂꯣꯏꯗꯧꯕ ꯀꯌꯥꯝ ꯋꯥꯠꯂꯤꯒꯦ? ꯑꯩꯗꯤ ꯅꯪꯅ ꯊꯣꯡꯕ ꯆꯥꯛꯇꯣ ꯌꯥꯝ ꯆꯥꯅꯤꯡꯉꯦꯕꯣ." ꯂꯨꯆꯤꯡ ꯍꯦꯟꯕꯤ ꯀꯔꯤꯁꯨ ꯈꯨꯝꯂꯝꯗꯅ ꯆꯪꯈꯤꯒꯦ ꯇꯧꯏ꯫ ꯃꯗꯨꯗ ꯏꯕꯦꯝꯆꯥꯅ ꯈꯣꯟ ꯈꯔ ꯀꯜꯂꯞꯅ, "ꯍꯩ, ꯍꯪꯉꯤꯁꯤ ꯈꯨꯝꯕ ꯌꯥꯗ꯭ꯔꯣ? ꯃꯤꯅ ꯍꯔꯥꯎ ꯍꯔꯥꯎ ꯍꯪꯂꯒ ꯅꯪꯅ ꯈꯨꯝꯗ꯭ꯔꯤꯗꯨꯕꯨ ꯀꯩꯒꯤꯅꯣ?" "ꯏꯗꯣꯝꯆꯥ, ꯆꯥꯛ ꯂꯣꯏꯗꯧꯕ ꯉꯥꯏꯍꯥꯛ ꯋꯥꯠꯂꯤ." ꯑꯁꯤ ꯍꯥꯏꯔꯝꯂꯒ ꯆꯥꯛꯈꯨꯝꯗ ꯆꯪꯈꯤꯔꯝꯃꯤ꯫ ꯇꯣꯝꯄꯣꯛ ꯌꯥꯝꯅ ꯍꯩꯅꯗꯕ ꯃꯤꯠꯌꯦꯡ ꯑꯃ ꯌꯦꯡꯍꯧꯔꯤ, ꯑꯗꯨꯒ ꯏꯕꯦꯝꯆꯥꯗ ꯑꯁꯨꯝꯅ ꯍꯥꯏꯔꯛꯂꯝꯃꯤ꯫ "ꯏꯗꯣꯝꯆꯥ, ꯀꯔꯝ ꯀꯥꯟꯗ ꯂꯨꯆꯤꯡ ꯍꯦꯟꯕꯤꯁꯦ ꯑꯩꯉꯣꯟꯗ ꯄꯤꯗꯣꯏꯅꯣ? ꯈꯔ ꯊꯨꯅ ꯄꯤꯔꯣ, ꯑꯩ ꯂꯨꯆꯤꯡ ꯍꯦꯟꯕꯤꯁꯦ ꯌꯥꯝ ꯄꯥꯝꯃꯤ." "ꯄꯤꯔꯅꯤ ꯄꯤꯔꯅꯤ, ꯀꯨꯏꯔꯔꯣꯏ. ꯅꯪꯅ ꯏꯗꯣꯝꯆꯥꯅꯅꯦ ꯁꯣꯏꯗꯅ ꯄꯤꯔꯗꯧꯅꯤ." "ꯁꯤ ꯏꯗꯣꯝꯆꯥ, ꯁꯦꯜꯁꯦ ꯄꯥꯏꯁꯤꯜꯂꯣ. ꯏꯗꯣꯝꯆꯥꯅ ꯂꯩꯅꯤꯡꯕ ꯂꯩꯌꯣ. ꯑꯗꯣ ꯏꯗꯣꯝꯆꯥ, ꯂꯨꯆꯤꯡ ꯍꯦꯟꯕꯤꯁꯦ ꯄꯤꯗꯕꯗꯤ ꯌꯥꯔꯣꯏꯀꯣ?" "ꯀꯩꯗꯧ ꯄꯤꯔꯣꯏꯗꯣꯏꯅꯣ? ꯑꯩꯅ ꯄꯤꯅꯤꯗꯤ ꯄꯤꯔꯗꯕꯅꯤ ꯇꯣꯝꯄꯣꯛ." ꯁꯥꯟꯅꯔꯤꯕ ꯋꯥꯔꯤꯗꯨ ꯂꯨꯆꯤꯡ ꯍꯦꯟꯕꯤꯁꯨ ꯇꯥꯔꯝꯃꯤ꯫ ꯃꯍꯥꯛ ꯄꯤꯛꯂꯤ ꯃꯆꯥꯕꯨ ꯀꯣꯟꯗꯨꯅ ꯇꯨꯃꯤꯟꯅ ꯀꯞꯆꯔꯝꯃꯤ꯫ "ꯏꯃꯥꯒꯤ ꯊꯣꯏꯕꯤ, ꯏꯃꯥ ꯏꯆꯥꯁꯦ ꯍꯤꯡꯕꯗ ꯑꯣꯟꯊꯣꯛꯅ ꯋꯥꯗꯧꯔꯤꯗ꯫ ꯃꯣꯏ ꯃꯄꯥ, ꯀꯩꯒꯤꯅꯣ ꯅꯪꯅ ꯑꯩꯕꯨ ꯊꯥꯗꯣꯛꯇꯨꯅ ꯆꯠꯈ꯭ꯔꯤꯕ? ꯅꯪ ꯂꯩꯔꯝꯂꯕꯗꯤ ꯉꯁꯤ ꯏꯆꯥꯈꯩꯒꯅ ꯇꯨꯁꯣꯟ ꯃꯥꯁꯣꯟꯅ ꯍꯤꯡꯂꯤꯕꯁꯦ ꯍꯤꯡꯂꯝꯂꯣꯏꯀꯣ? ꯍꯦ ꯏꯁꯣꯔ, ꯅꯪꯁꯨ ꯐꯠꯃꯟꯗꯦ. ꯀꯔꯤꯒꯤꯅꯣ ꯅꯪꯅ ꯑꯩꯒꯤ ꯏꯄꯨꯔꯣꯏꯕꯕꯨ ꯏꯐꯝꯗꯒꯤ ꯁꯦꯠꯇꯨꯅ ꯄꯨꯕꯤꯈ꯭ꯔꯤꯕ?" ꯑꯁꯤ ꯍꯥꯏꯗꯨꯅ ꯀꯞꯂꯤ꯫ ꯄꯤꯛꯂꯤ ꯃꯆꯥ ꯑꯗꯨꯅ ꯃꯃꯥꯒꯤ ꯃꯤꯠꯂꯨ ꯄꯤꯔꯥꯡ ꯑꯗꯨꯕꯨ ꯇꯩꯊꯣꯛꯄꯤꯔꯝꯃꯤ꯫ ꯇꯣꯝꯄꯣꯛ ꯑꯁꯤ ꯅꯨꯄꯤꯗ ꯌꯥꯝꯅ ꯆꯣꯞꯄ ꯅꯨꯄꯥ ꯑꯃꯅꯤ꯫ ꯃꯥꯅ ꯂꯨꯆꯤꯡ ꯍꯦꯟꯕꯤꯕꯨ ꯌꯥꯝꯅ ꯄꯥꯝꯖꯔꯝꯃꯤ꯫ ꯃꯔꯝ ꯑꯁꯤꯅ ꯂꯨꯆꯤꯡ ꯍꯦꯟꯕꯤꯕꯨ ꯐꯪꯅꯕ ꯏꯕꯦꯝꯆꯥꯗ ꯁꯦꯜ ꯀꯌꯥ ꯑꯃ ꯄꯤꯔꯝꯃꯤ꯫ ꯏꯕꯦꯝꯆꯥꯁꯨ ꯇꯣꯝꯄꯣꯛꯇꯒꯤ ꯑꯣꯏꯖ ꯑꯣꯏꯊ ꯈꯔ ꯐꯪꯕꯅ ꯂꯨꯆꯤꯡ ꯍꯦꯟꯕꯤꯕꯨ ꯇꯣꯝꯄꯣꯛꯇ ꯄꯤꯅꯕ ꯁꯤꯜꯂꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯃꯊꯪꯒꯤ ꯅꯨꯃꯤꯠꯅꯤ꯫ ꯃꯤꯁꯅꯥꯅ, "ꯏꯆꯦ, ꯏꯆꯦ, ꯀꯥꯏ ꯆꯠꯈ꯭ꯔꯦ ꯃꯗꯨꯒꯤ ꯂꯨꯈ꯭ꯔꯥꯕꯤ ꯍꯜꯂꯛꯄꯤꯗꯣ? ꯍꯣꯏ ꯏꯆꯦ, ꯏꯆꯦ!" "ꯀꯩ ꯍꯥꯏꯒꯦ ꯃꯤꯁꯅꯥ?" "ꯑꯣ, ꯂꯩꯗꯤ ꯂꯩꯕꯣꯌꯦ. ꯉꯁꯥꯏꯗꯩ ꯀꯧꯏꯗꯣ ꯈꯨꯝꯕ ꯌꯥꯗ꯭ꯔꯣ, ꯍꯥ?" ꯊꯣꯏꯕꯤꯗꯣ ꯇꯨꯝꯕ ꯁꯨꯝꯕ, ꯑꯗꯨꯗ ꯑꯩꯅ ꯈꯨꯝꯂꯨꯔꯕꯗꯤ ꯑꯉꯥꯡꯗꯣ ꯍꯧꯒꯠꯂꯛꯂꯅꯤꯅ ꯈꯨꯝꯗ꯭ꯔꯕ꯫ ꯑꯗꯣ ꯀꯔꯤ ꯍꯥꯏꯒꯦ ꯅꯪꯅ ꯏꯆꯦ ꯀꯧꯕꯕꯣ? ꯄꯣꯠꯐꯝ ꯊꯣꯛꯎꯁꯣ, ꯑꯗꯨꯒ ꯁꯤꯡꯖꯨꯒꯅꯦ ꯄꯥꯛꯅꯝꯒ ꯂꯩꯔꯨꯁꯣ꯫ ꯑꯗꯣ ꯁꯤꯡꯖꯨꯗꯣ ꯃꯣꯔꯣꯛ ꯈꯔ ꯁꯥꯍꯜꯂꯣ, ꯈꯔ ꯊꯨꯅ ꯆꯠꯂꯣ."
ꯑꯁꯤ ꯍꯥꯏꯅ ꯃꯤꯁꯅ ꯃꯥꯒꯤ ꯃꯆꯦ ꯂꯨꯆꯤꯡꯍꯦꯟꯕꯤꯕꯨ ꯃꯥꯒꯤ ꯃꯈꯥ ꯇꯥꯕ ꯃꯅꯥꯎꯒꯨꯝꯅ ꯄꯥꯈꯣꯟ ꯁꯤꯖꯤꯟꯅꯕꯤꯔꯝꯃꯤ꯫ ꯑꯁꯨꯝꯅ ꯂꯨꯆꯤꯡꯍꯦꯟꯕꯤ ꯄꯣꯠꯐꯝꯗ ꯊꯣꯔꯛꯂꯝꯃꯤ ꯑꯗꯨꯒ ꯁꯤꯡꯖꯨ ꯄꯥꯛꯅꯝ ꯂꯩꯔꯒ ꯃꯌꯨꯝꯗ ꯍꯜꯂꯛꯂꯝꯃꯤ꯫ ꯃꯥꯅ ꯍꯜꯂꯛꯄꯒꯤ ꯂꯝꯕꯤꯗ ꯄꯥꯏꯈꯣꯝꯕꯅ "ꯂꯨꯆꯤꯡꯍꯦꯟꯕꯤ ꯀꯥꯏ ꯆꯠꯂꯨꯏꯅꯣ?" "ꯁꯤꯡꯖꯨ ꯂꯩꯔꯨꯕꯅꯤ, ꯅꯪꯗꯤ ꯀꯥꯏ ꯆꯠꯂꯨꯏꯅꯣ?" "ꯑꯩꯔꯣ ꯈꯨꯔꯥ ꯄꯥꯃꯦꯜ ꯎꯅꯔꯨꯕꯅꯤ꯫ ꯅꯪꯅ ꯁꯤꯡꯖꯨ ꯍꯥꯏꯔꯒ ꯊꯥꯏꯅ ꯑꯩꯈꯣꯏꯅ ꯆꯥꯕ ꯁꯤꯡꯖꯨ ꯃꯌꯥꯝꯗꯣ ꯑꯩ ꯀꯩꯅꯣꯝ ꯅꯤꯡꯁꯤꯡꯂꯛꯏ꯫ ꯊꯥꯏꯅ ꯇꯣꯔꯣꯅ ꯅꯪꯒꯤ ꯁꯤꯡꯖꯨ ꯁꯔꯨꯛꯇ ꯃꯣꯔꯣꯛ ꯅꯣꯏꯁꯤꯜꯂꯒ ꯄꯤꯖꯕꯗꯣ, ꯅꯪꯅ ꯃꯣꯔꯣꯛ ꯁꯥꯗꯅ ꯃꯗꯨꯗ ꯇꯧꯕꯗꯣ ꯃꯤꯠꯇ ꯁꯪ ꯎꯔꯛꯏ." "ꯑꯁ ꯑꯩꯅ ꯁꯥꯎꯅꯤꯡꯕꯁꯤꯗꯤ ꯑꯗꯨꯏ ꯅꯨꯃꯤꯠꯇꯨꯗ꯫ ꯑꯗꯨ ꯍꯥꯏꯔꯒ ꯇꯣꯔꯣꯗꯣ ꯍꯟꯗꯛ ꯃꯆꯥꯅꯨꯄꯥ ꯑꯃ ꯐꯪꯈ꯭ꯔꯦ ꯍꯥꯏꯅꯦ." "ꯐꯔꯦ, ꯃꯆꯥ ꯑꯃ ꯌꯥꯎꯖꯔꯤꯗꯣ꯫ ꯑꯗꯣ ꯅꯪꯅ ꯀꯔꯝ ꯀꯥꯟꯗ ꯅꯨꯄꯤ ꯊꯤꯗꯣꯏꯅꯣ? ꯅꯪꯁꯨ ꯅꯨꯄꯤ ꯑꯃ ꯊꯤꯖꯤꯜꯂꯨꯗꯅ." "ꯑꯁ ꯂꯩꯕꯥꯛ ꯂꯩꯅ ꯆꯦꯟꯁꯤ ꯌꯥꯗ ꯂꯩꯔꯦ꯫ ꯁꯦꯜ ꯈꯔ ꯇꯥꯟꯁꯤꯟꯈꯣꯏ, ꯑꯩꯅ ꯏ ꯀꯥꯔꯛꯇꯅ ꯃꯥꯅꯦ ꯐꯥꯔ ꯀꯣꯛ ꯂꯧꯗꯣꯏꯅꯤ." "ꯑꯗꯨꯝ ꯍꯦꯛ ꯇꯧꯔꯣ." ꯑꯁꯨꯝꯅ ꯂꯨꯆꯤꯡꯍꯦꯟꯕꯤ ꯃꯥꯒꯤ ꯄꯤꯛꯂꯤꯉꯩꯗꯒꯤ ꯃꯔꯨꯞ ꯄꯥꯏꯈꯣꯝꯕꯕꯨ ꯅꯣꯛ ꯅꯣꯛꯇꯅ ꯃꯈꯣꯏꯅ ꯋꯥꯔꯤ ꯁꯥꯟꯅꯔꯤꯉꯩ ꯂꯨꯆꯤꯡꯍꯦꯟꯕꯤꯒꯤ ꯃꯗꯣꯝꯆꯥꯗꯨ ꯃꯈꯣꯏ ꯂꯩꯔꯤꯕꯗꯣꯝ ꯇꯝꯅ ꯆꯪꯂꯛꯂꯝꯃꯤ꯫ "ꯍꯣꯏ ꯏꯕꯦꯝꯃ, ꯂꯝꯕꯤ ꯁꯣꯔꯣꯛ ꯑꯁꯤꯗ ꯅꯨꯄꯥ ꯅꯍꯥꯒ ꯅꯣꯛꯇꯨꯅ ꯂꯩꯔꯤꯕꯗꯨꯕꯨ ꯏꯀꯥꯏꯕꯒ ꯀꯔꯤꯃꯠꯇ ꯈꯪꯕꯤꯗ꯭ꯔꯕ꯭ꯔꯣ ꯅꯪꯕꯣ?" ꯏꯟꯗꯣꯝꯆꯥ ꯄꯥꯏꯈꯣꯝꯕꯒ ꯉꯥꯏꯍꯥꯛ ꯋꯥꯔꯤ ꯋꯥꯇꯥꯏ ꯇꯧꯔꯝꯕꯅꯤ꯫ "ꯏꯃꯥꯏ ꯄꯦꯝꯃ, ꯍꯦ ꯅꯪꯁꯤ ꯂꯨꯈ꯭ꯔꯥꯕꯤꯅꯤ ꯍꯥꯏꯕ ꯀꯥꯎꯔꯕ꯭ꯔꯣ? ꯍꯥ? ꯃꯤꯅ ꯀꯔꯤ ꯍꯥꯏꯈꯤꯅꯤ? ꯃꯁꯤ ꯅꯪ ꯈꯪꯗꯕ꯭ꯔꯣ? ꯈꯪꯗꯕ꯭ꯔꯥ ꯍꯥꯏꯕꯅꯤ? ꯅꯨꯄꯥ ꯅꯍꯥꯒ ꯑꯣꯟꯁꯤꯟꯅꯕ ꯌꯥꯝ ꯄꯥꯝꯕ꯭ꯔꯣ ꯅꯪ? ꯅꯨꯄꯥ ꯅꯍꯥꯒ ꯑꯣꯟꯁꯤꯟꯅꯕ ꯌꯥꯝ ꯄꯥꯝꯕꯩ ꯋꯥꯔꯕ?" "ꯏꯗꯣꯝꯆꯥ, ꯑꯇꯣꯞꯄ ꯃꯤꯒ ꯑꯣꯟꯁꯤꯟꯅꯕꯁꯨ ꯅꯠꯇꯕꯁꯤꯕꯨ ꯀꯩꯗꯧꯒꯦ? ꯃꯔꯨꯞ ꯑꯃ ꯑꯣꯏꯕꯒꯤ ꯏꯆꯝ ꯆꯝꯅ ꯋꯥꯔꯤ ꯇꯧꯕꯅꯤ." "ꯏꯁ ꯏꯕꯨꯡꯉꯣ ꯄꯥꯏꯈꯣꯝꯕ, ꯍꯧꯖꯤꯛꯇꯤ ꯂꯨꯆꯤꯡꯍꯦꯟꯕꯤꯁꯦ ꯂꯨꯈ꯭ꯔꯥꯕꯤ ꯍꯜꯂꯛꯄꯤ ꯍꯥꯏꯕꯗꯣ ꯑꯣꯏꯔꯕꯅꯤꯅ ꯅꯣꯏꯒꯤ ꯃꯔꯨꯞ ꯑꯃ ꯑꯣꯏꯔꯕꯁꯨꯅꯦ ꯏꯆꯝ ꯆꯝꯅ ꯋꯥꯔꯤ ꯇꯧꯕꯗꯣ ꯇꯧꯕꯤꯔꯅꯨ꯫ ꯂꯩꯀꯥꯏꯒꯤ ꯃꯤꯅ ꯐꯠꯇꯅ ꯎꯈꯤꯅꯤꯌꯦ꯫ ꯏꯅꯦꯅ ꯍꯥꯏꯔꯤꯁꯦ ꯂꯥꯟꯅ ꯈꯟꯒꯅꯨꯀꯣ." ꯑꯁꯤ ꯍꯥꯏꯔꯝꯂꯒ ꯏꯕꯦꯝꯆꯥꯅ ꯂꯨꯆꯤꯡꯍꯦꯟꯕꯤꯕু ꯄꯨꯗꯨꯅ ꯆꯠꯈꯤ꯫ ꯑꯁꯨꯝ ꯂꯥꯛꯄꯅ ꯃꯌꯨꯝ ꯌꯧꯔꯛꯂꯝꯃꯤ꯫ ꯃꯤꯁꯅꯥ ꯁꯥꯎꯅ ꯃꯆꯦꯗ ꯁꯨꯝ ꯍꯥꯏꯔꯛꯂꯝꯃꯤ꯫ "ꯍꯣ ꯁꯤꯡꯖꯨ ꯂꯩꯕ ꯆꯠꯄꯕꯨ ꯑꯗꯨ ꯌꯥꯝ ꯀꯨꯏꯕ꯭ꯔꯣ? ꯍꯥ? ꯀꯩꯗꯧꯔ ꯂꯩꯔꯛꯀꯦ?" "ꯑꯣ ꯃꯥꯒꯤ ꯄꯥꯏꯈꯣꯝꯕ ꯍꯥꯏꯕ ꯄꯥꯈꯪ ꯁꯥꯔꯤꯗꯨꯒꯅꯦ ꯃꯌꯥꯁꯤ ꯍꯤꯒꯠꯇꯅ ꯂꯩꯔꯝꯕꯗꯒꯤ ꯑꯩꯅ ꯐꯥꯔ ꯄꯨꯔꯛꯏꯁꯤꯅꯤ꯫ ꯇꯧꯅꯤ ꯃꯁꯤ ꯅꯨꯄꯤꯁꯤ, ꯅꯨꯄꯥꯒ ꯑꯣꯟꯁꯤꯟꯅꯕ ꯌꯥꯝ ꯄꯥꯝꯕꯅꯤ꯫ ꯃꯥꯒꯤ ꯄꯥꯏꯈꯣꯝꯕ ꯍꯥꯏꯗꯨꯅ ꯂꯨꯈ꯭ꯔꯥꯕꯤ ꯍꯜꯂꯛꯄꯤꯁꯦ ꯂꯨꯝꯃꯤꯔ ꯈꯪꯗꯦꯅꯦ꯫ ꯃꯤꯠꯁꯦ ꯅꯥꯔꯕꯅꯤ ꯑꯩꯗꯤ." "ꯑꯗꯨꯝꯅ ꯍꯥꯏꯕꯤꯒꯅꯨ ꯏꯗꯣꯝꯆꯥ, ꯃꯥꯗꯤ ꯑꯩꯒꯤ ꯃꯔꯨꯞꯅꯤ꯫ ꯑꯗꯨꯒꯨꯝꯕ ꯋꯥꯍꯩꯗꯣ ꯃꯇꯨꯡꯗꯗꯤ ꯍꯥꯏꯕꯤꯒꯅꯨ, ꯇꯥꯕꯗ ꯅꯨꯡꯉꯥꯏꯇꯦ." "ꯏꯁ ꯃꯔꯨꯞꯅꯤ ꯀꯀꯥꯏꯗꯅ, ꯍꯩꯔꯦꯅꯦ ꯋꯥ ꯉꯥꯡꯕꯗꯤ꯫ ꯍꯣꯏ ꯏꯕꯦꯝꯃ, ꯅꯨꯄꯥꯒ ꯅꯨꯄꯤꯒꯕꯨ ꯃꯔꯨꯞ ꯑꯣꯏꯕ ꯌꯥꯕ꯭ꯔꯣ? ꯍꯦ ꯃꯇꯨꯡ ꯃꯅꯥꯎ ꯅꯪ ꯄꯥꯏꯈꯣꯝꯕ ꯍꯥꯏꯗꯨꯒ ꯍꯦꯛ ꯑꯣꯟꯁꯤꯟꯅꯔꯝꯂꯕ ꯅꯪ ꯀꯩꯗꯧꯒꯦ ꯌꯦꯡꯉꯣ ꯑꯩꯅ." ꯑꯁꯤ ꯍꯥꯏꯅ ꯂꯨꯆꯤꯡꯍꯦꯟꯕꯤꯕꯨ ꯉꯥꯡꯕꯤꯔꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ ꯏꯕꯦꯝꯆꯥ ꯇꯣꯝꯄꯣꯛꯀ ꯎꯅꯔꯝꯃꯤ꯫ "ꯏꯗꯣꯝꯆꯥ, ꯂꯨꯆꯤꯡꯍꯦꯟꯕꯤꯗꯣ ꯀꯔꯝ ꯀꯥꯟꯗ ꯑꯩꯉꯣꯟꯗ ꯄꯤꯗꯣꯏꯅꯣ? ꯄꯤꯅꯤꯗ ꯍꯥꯏ, ꯁꯨꯛꯄꯤꯗꯤ ꯄꯤꯗꯦ." "ꯄꯤꯅꯤ ꯀꯩꯗꯧꯔꯒꯦ ꯅꯪꯕꯣ? ꯅꯪ ꯁꯤ ꯃꯉꯥꯏ ꯉꯝꯈꯤꯗ꯭ꯔꯦꯍꯦ ꯑꯣꯏꯕ꯫ ꯑꯩꯅꯁꯨ ꯂꯨꯆꯤꯡꯍꯦꯟꯕꯤꯗ ꯅꯪꯒꯤ ꯋꯥꯐꯝ ꯍꯧꯗꯣꯛꯂꯕꯅꯤ, ꯑꯗꯨꯕꯨ ꯃꯥꯅꯗꯤ ꯀꯌꯥ ꯌꯥꯅꯤꯡꯕ ꯃꯥꯟꯗꯦꯅꯦ." "ꯑꯗꯨꯗꯤ ꯀꯃꯥꯏꯅ ꯇꯧꯅꯤ? ꯅꯨꯄꯤ ꯃꯁꯥꯅ ꯌꯥꯅꯤꯡꯗ꯭ꯔꯒ ꯏꯗꯣꯝꯆꯥꯅ ꯀꯃꯥꯏꯅ ꯄꯤꯗꯣꯏꯅꯣ?" "ꯍꯩ ꯃꯥꯅ ꯌꯥꯕ ꯌꯥꯗꯕ ꯗꯔꯀꯥꯔ ꯇꯥꯗꯦ꯫ ꯅꯪꯅ ꯏꯗꯣꯝꯆꯥꯅꯅꯦ ꯐꯥꯔꯒ ꯄꯤꯔꯁꯨ ꯄꯤꯅꯤ, ꯑꯗꯨꯕꯨ ꯅꯪ ꯁꯦꯜꯗꯤ ꯈꯔ ꯌꯥꯝ ꯄꯤꯗꯕ ꯌꯥꯔꯣꯏꯀꯣ." "ꯁꯦꯜꯒꯤ ꯋꯥꯕꯨ ꯏꯗꯣꯝꯆꯥꯅ ꯄꯤꯌꯨ ꯍꯥꯏꯔꯒ ꯄꯤꯅꯤ꯫ ꯑꯗꯨ ꯏꯗꯣꯝꯆꯥ, ꯑꯩꯅ ꯂꯨꯆꯤꯡꯍꯦꯟꯕꯤꯒꯤꯅꯤ ꯍꯥꯏꯅ ꯁꯅꯥꯒꯤ ꯄꯥꯝꯕꯣꯝ ꯐꯥꯕꯤ ꯑꯃ ꯁꯥꯕꯤꯕꯅꯤ꯫ ꯁꯤ ꯃꯉꯣꯟꯗ ꯄꯤꯕꯤꯌꯨ, ꯑꯗꯨꯒ ꯁꯤꯒꯤ ꯁꯦꯜꯁꯤꯡꯁꯤꯅ ꯏꯗꯣꯝꯆꯥꯒꯤ ꯋꯥꯃꯟꯅꯤ." ꯑꯁꯨꯝꯅ ꯑꯅꯤꯗꯨ ꯋꯥꯔꯤ ꯇꯧꯔꯤ꯫ ꯁꯣꯝꯅ ꯂꯨꯆꯤꯡꯍꯦꯟꯕꯤ ꯃꯥꯒꯤ ꯄꯤꯛꯂꯤꯕꯤ ꯃꯆꯥꯅꯨꯄꯤ ꯑꯗꯨꯕꯨ ꯄꯣꯔꯒ ꯏꯃꯨꯡꯒꯤ ꯊꯕꯛ ꯂꯣꯏꯁꯤꯜꯂꯤ꯫ ꯇꯥꯟꯖꯥꯗꯨꯗ ꯃꯤꯁꯅꯥ ꯆꯪꯂꯛꯂꯒ "ꯍꯣꯏ ꯑꯩꯒꯤ ꯀꯥꯗꯣ ꯋꯥꯏ ꯇꯩꯊꯣꯛꯑ ꯂꯥꯎ, ꯑꯗꯨꯒꯅꯦ ꯐꯤꯔꯣꯜꯁꯨ ꯈꯔ ꯊꯨꯞꯆꯤꯜꯂꯨ ꯂꯥꯎ." "ꯍꯣꯏ ꯏꯁꯤꯡ ꯉꯥꯏꯍꯥꯛ ꯂꯩꯔꯒ ꯇꯧꯔꯒꯦ꯫ ꯏꯃꯨꯡꯒꯤ ꯆꯥꯏꯔꯤꯕꯁꯦ ꯍꯥꯟꯅ ꯑꯝꯇ ꯂꯣꯏꯁꯤꯟꯈꯤꯒꯦ." ꯑꯁꯨꯝꯅ ꯉꯥꯏꯍꯥꯛꯀꯤ ꯃꯇꯨꯡꯗꯅꯤ ꯏꯕꯦꯝꯆꯥ ꯃꯆꯥꯅꯨꯄꯤꯒꯤ ꯀꯥꯗ ꯆꯪꯂꯛꯇꯨꯅ ꯉꯁꯥꯏ ꯇꯣꯝꯄꯣꯛꯅ ꯂꯨꯆꯤꯡꯍꯦꯟꯕꯤꯒꯤꯅꯤ ꯍꯥꯏꯅ ꯄꯤꯔꯛꯄ ꯄꯥꯝꯕꯣꯝ ꯐꯥꯕꯤꯗꯨ ꯃꯤꯁꯅꯥꯗ ꯄꯤꯔꯝꯃꯤ꯫ "ꯍꯩꯃꯥ ꯌꯥꯝ ꯐꯖꯩꯅꯦ ꯁꯤꯒꯤ ꯄꯥꯝꯕꯣꯝ ꯐꯥꯕꯤꯁꯤꯗꯤ, ꯀꯥꯏꯗꯩꯅꯣ ꯏꯃꯥ?" "ꯑꯃꯁꯤꯒꯤꯅꯤ ꯍꯥꯏꯗꯅ ꯇꯣꯝꯄꯣꯛꯅ ꯄꯤꯔꯛꯄꯅꯤ, ꯑꯗꯣ ꯅꯪꯒꯤ ꯑꯣꯏꯊꯣꯛꯑꯣ." "ꯇꯣꯝꯄꯣꯛꯁꯦ ꯅꯨꯄꯤ ꯈꯔ ꯆꯣꯞꯆꯩ ꯍꯥꯏꯔꯁꯨꯅꯦ ꯁꯦꯜꯗꯤ ꯌꯥꯝ ꯄꯥꯏꯕ ꯖꯥꯠꯅꯤ, ꯑꯗꯨꯅ ꯑꯁꯤꯒꯤ ꯂꯨꯈ꯭ꯔꯥꯕꯤ ꯍꯜꯂꯛꯄꯤꯁꯦ ꯇꯣꯝꯄꯣꯛꯇ ꯄꯤꯗꯕ ꯌꯥꯗꯕꯅꯤ." "ꯄꯤꯒꯗꯕꯅꯤ, ꯑꯗꯣ ꯑꯁꯤꯒꯤ ꯂꯨꯈ꯭ꯔꯥꯕꯤ ꯍꯜꯂꯛꯄꯤꯁꯦ ꯇꯣꯝꯄꯣꯛꯇ ꯂꯩꯔꯗꯤ ꯀꯩꯁꯨꯝ ꯅꯨꯡꯉꯥꯏꯅ ꯂꯩꯕ ꯐꯪꯉꯣꯏꯕꯣ."
ꯀꯥꯏꯗꯒꯤ ꯅꯨꯡꯉꯥꯏꯅ ꯂꯩꯕ ꯐꯪꯗꯣꯏꯅꯣ? ꯇꯣꯝꯄꯣꯛꯀꯤ ꯅꯨꯄꯤ ꯀꯌꯥꯗꯤ ꯁꯨꯔꯦ ꯈꯥꯏꯅꯈ꯭ꯔꯤꯁꯦ? ꯂꯨꯁꯤꯡ ꯍꯦꯟꯕꯤꯗ ꯁꯦꯜ ꯊꯥꯗꯔꯛꯏꯁꯤꯁꯨ ꯃꯥꯒꯤ ꯅꯨꯄꯤ ꯑꯣꯏꯗ꯭ꯔꯤꯕꯒꯤꯅꯤ. ꯍꯌꯦꯡꯋꯥꯏꯅꯦ ꯃꯥꯒꯤ ꯅꯨꯄꯤ ꯑꯣꯏꯔꯀꯥꯟꯗꯗꯤ ꯊꯤꯅ ꯇꯧꯗꯣꯔꯤ ꯄꯣꯠꯅꯤꯗ. ꯑꯗꯣ ꯍꯌꯦꯡꯋꯥꯏ ꯇꯣꯝꯄꯣꯛꯇ ꯃꯌꯨꯝ ꯄꯥꯜꯂꯨꯔꯒ ꯑꯃꯨꯛ ꯍꯜꯂꯛꯑꯗꯤ ꯑꯗꯨꯒꯤꯕꯨ ꯇꯣꯝꯄꯣꯛꯀꯨꯝꯅ ꯁꯦꯜ ꯄꯥꯏꯕ ꯅꯨꯄꯤꯗ ꯆꯣꯞꯄ ꯅꯨꯄꯥ ꯃꯌꯥꯝ ꯑꯃ ꯂꯩꯔꯤꯁꯤꯗꯤ ꯑꯗꯨꯗ ꯀꯣꯛ ꯑꯃꯨꯛ ꯌꯣꯟꯊꯣꯛꯂꯒ ꯂꯣꯏꯔꯦ. ꯑꯁꯤ ꯍꯥꯏꯅ ꯃꯃꯥ ꯃꯆꯥꯗꯨ ꯅꯣꯛꯃꯤꯟꯅꯔꯤ. ꯁꯥꯟꯅꯔꯤꯕ ꯋꯥꯔꯤꯗꯨ ꯂꯨꯆꯤꯡ ꯍꯦꯟꯕꯤꯁꯨ ꯇꯥꯔꯝꯃꯤ. ꯂꯨꯆꯤꯡ ꯍꯦꯟꯕꯤ ꯃꯥꯒꯤ ꯀꯥꯗ ꯆꯪꯗꯨꯅ ꯇꯨꯃꯤꯟꯅ ꯀꯞꯆꯔꯝꯃꯤ. ꯅꯈꯣꯏꯁꯨ ꯑꯩꯒꯨꯝꯕ ꯅꯨꯄꯤꯅꯤꯀꯣ. ꯅꯨꯄꯤ ꯑꯃ ꯑꯣꯏꯔꯒ ꯅꯨꯄꯤ ꯑꯃꯕꯨ ꯀꯔꯤꯁꯨ ꯂꯩꯇꯅ ꯈꯟꯕ. ꯏꯃꯥ, ꯄꯥꯄꯥ, ꯅꯈꯣꯏꯒꯅꯤ ꯂꯩꯔꯝꯂꯕꯗꯤ ꯃꯤꯅꯁꯨ ꯎꯁꯤꯠꯇ꯭ꯔꯤꯕꯁꯦ ꯑꯁꯨꯝꯅ ꯈꯛ ꯇꯧꯔꯝꯂꯣꯏꯀꯣ. ꯃꯣꯏ ꯃꯄꯥ, ꯑꯩꯁꯨ ꯅꯪꯒꯤ ꯅꯥꯛꯇ ꯂꯥꯛꯂꯒꯦ. ꯑꯩ ꯍꯤꯡꯅꯤꯡꯗ꯭ꯔꯦ. ꯄꯤꯛꯂꯤꯕ ꯏꯆꯥꯁꯤ ꯄꯨꯗꯨꯅ ꯑꯩꯁꯨ ꯂꯩꯔꯝꯂꯦꯅ ꯅꯪꯒꯤ ꯅꯥꯛꯇ ꯂꯥꯛꯂꯒꯦ. ꯑꯩ ꯋꯥꯔꯦ. ꯑꯩ ꯍꯤꯡꯕ ꯄꯥꯝꯗ꯭ꯔꯦ. ꯑꯁꯤ ꯍꯥꯏꯅ ꯂꯨꯆꯤꯡ ꯍꯦꯟꯕꯤ ꯄꯤꯛꯂꯤꯕꯤ ꯃꯆꯥꯕꯨ ꯀꯣꯟꯗꯨꯅ ꯀꯞꯆꯔꯝꯃꯤ. ꯑꯗꯨꯒ ꯑꯁꯨꯝꯅ ꯑꯃꯨꯛ ꯃꯊꯟꯇ ꯍꯥꯏꯖꯔꯝꯃꯤ. ꯅꯠꯇꯦ, ꯑꯩ ꯏꯆꯥ ꯊꯣꯏꯕꯤꯒꯤꯗꯃꯛ ꯍꯤꯡꯈꯤꯅꯤ. ꯑꯩ ꯏꯁꯥꯒꯤ ꯀꯨꯝꯍꯩ ꯌꯦꯡꯈꯤꯗꯧ ꯋꯥꯠꯂꯤ. ꯏꯃꯥꯒꯤ ꯊꯣꯏꯕꯤ, ꯅꯪꯕꯨ ꯈꯔ ꯊꯨꯅ ꯆꯥꯎꯔꯣ. ꯀꯩꯗꯧꯕꯒꯦ? ꯏꯃꯥ ꯌꯥꯝꯅ ꯋꯥꯔꯦ ꯊꯣꯏꯕꯤ. ꯃꯃꯥꯒꯤ ꯃꯇꯧ ꯎꯕꯗ ꯄꯤꯛꯂꯤꯕꯤ ꯃꯆꯥ ꯆꯍꯤ 1.5ꯇ ꯉꯥꯏꯔꯤꯕꯤ ꯑꯉꯥꯡ ꯑꯗꯨꯅ ꯃꯃꯥꯕꯨ ꯀꯣꯟꯁꯤꯟꯕꯤꯔꯤ. ꯑꯗꯨꯒ ꯀꯞꯀꯅꯣ ꯍꯥꯏꯕꯒꯨꯝ ꯃꯃꯥꯒꯤ ꯃꯤꯠꯂꯨ ꯄꯤꯔꯥꯡ ꯑꯗꯨ ꯇꯩꯊꯣꯛꯄꯤ. ꯑꯁꯨꯝꯅ ꯃꯇꯝꯗꯤ ꯑꯁꯨꯝ ꯍꯧꯈꯤ. ꯏꯕꯦꯝꯆꯥ ꯑꯃꯗꯤ ꯇꯣꯝꯄꯣꯛꯅ ꯂꯨꯆꯤꯡ ꯍꯦꯟꯕꯤꯕꯨ ꯐꯥꯅꯕ ꯊꯧꯔꯥꯡ ꯇꯧꯔꯝꯃꯤ. ꯅꯣꯡꯃ ꯅꯨꯃꯤꯗꯥꯡꯒꯤ ꯃꯇꯝꯅꯤ. ꯏꯕꯦꯝꯆꯥꯅ, ꯍꯩ ꯂꯨꯆꯤꯡ ꯍꯦꯟꯕꯤ, ꯑꯩ ꯅꯅꯥꯎ ꯅꯨꯄꯤꯒ ꯅꯅꯦ ꯊꯣꯏꯁꯅꯥ ꯍꯣꯏꯗꯅꯦ ꯆꯠꯂꯨꯒꯦ. ꯆꯥꯛꯇꯣ ꯁꯠ ꯂꯣꯏꯁꯤꯜꯂꯝꯃꯨꯀꯣ. ꯍꯣꯏ ꯏꯗꯣꯝꯆꯥ. ꯑꯁꯨꯝꯅ ꯃꯃꯥ ꯃꯆꯥꯗꯨ ꯆꯠꯈꯤꯔꯝꯃꯤ. ꯃꯈꯣꯏ ꯑꯅꯤꯅ ꯊꯣꯛꯂꯛꯄꯗ ꯇꯣꯝꯄꯣꯛ ꯑꯗꯨ ꯃꯈꯣꯏꯒꯤ ꯊꯣꯡꯒꯥꯜꯗ ꯂꯩꯔꯝꯃꯤ. ꯍꯩ ꯇꯣꯝꯄꯣꯛ, ꯉꯁꯤꯒꯤ ꯈꯨꯗꯣꯡꯆꯥꯕꯁꯤ ꯃꯥꯡꯍꯟꯕ ꯌꯥꯗꯦꯀꯣ. ꯍꯣꯏ ꯏꯗꯣꯝꯆꯥ. ꯑꯁꯤ ꯍꯥꯏꯅ ꯇꯣꯝꯄꯣꯛꯅ ꯏꯕꯦꯝꯆꯥꯗ ꯁꯦꯜ ꯉꯥꯛꯇ ꯌꯥꯎꯔꯕ ꯈꯥꯎꯖꯥꯎ ꯑꯃ ꯄꯤꯔꯝꯃꯤ. ꯁꯣꯝꯗ ꯂꯨꯆꯤꯡ ꯍꯦꯟꯕꯤꯁꯨ ꯃꯥꯒꯤ ꯃꯆꯥꯅꯨꯄꯤ ꯊꯣꯏꯕꯤꯒ ꯁꯥꯟꯅꯗꯨꯅ ꯆꯥꯛ ꯊꯣꯡꯂꯤ. ꯇꯥꯟꯖꯥꯗꯨꯗ ꯇꯣꯝꯄꯣꯛ ꯑꯗꯨ ꯂꯨꯆꯤꯡ ꯍꯦꯟꯕꯤꯒꯤ ꯃꯅꯥꯛꯇ ꯆꯪꯂꯛꯂꯝꯃꯤ. ꯂꯨꯆꯤꯡ ꯍꯦꯟꯕꯤ, ꯆꯥꯛ ꯊꯣꯡꯉꯤꯔꯣ? ꯂꯨꯆꯤꯡ ꯍꯦꯟꯕꯤ ꯏꯄꯥ ꯄꯥꯈꯠꯅ, ꯇꯥ ꯇꯣꯝꯄꯣꯛ, ꯏꯟꯗꯣꯝꯆꯥ ꯂꯩꯇꯦ. ꯈꯪꯉꯤ. ꯅꯣꯏꯒꯤ ꯏꯟꯗꯣꯝꯆꯥ ꯂꯩꯇꯦ ꯍꯥꯏꯕꯗꯣ ꯑꯩꯁꯨ ꯈꯪꯉꯤ. ꯑꯗꯣ ꯅꯪꯕꯨ ꯆꯥꯛ ꯊꯣꯡꯉꯝꯃꯤꯔꯣ? ꯑꯗꯣ ꯏꯟꯗꯣꯝꯆꯥꯁꯨ ꯂꯩꯇꯕꯅꯤꯅ ꯇꯥ ꯇꯣꯝꯄꯣꯛ ꯆꯠꯄꯤꯈ꯭ꯔꯣ. ꯑꯩ ꯍꯣꯔꯦꯟ ꯏꯟꯗꯣꯝꯆꯥ ꯂꯥꯛꯂꯒ ꯇꯥ ꯇꯣꯝꯄꯣꯛ ꯂꯥꯛꯑꯝꯃꯦꯅ ꯑꯩ ꯇꯝꯖꯒꯦ. ꯑꯩꯅ ꯅꯪꯒꯤ ꯅꯥꯛꯇ ꯂꯩꯕꯁꯦ ꯅꯪ ꯌꯥꯝ ꯍꯩꯅꯗ꯭ꯔꯕꯣ? ꯑꯁꯤ ꯍꯥꯏꯅ ꯇꯣꯝꯄꯣꯛ ꯑꯗꯨ ꯂꯨꯆꯤꯡ ꯍꯦꯟꯕꯤꯒꯤ ꯃꯅꯥꯛꯇ ꯑꯁꯨꯝ ꯆꯪꯁꯤꯜꯂꯛꯂꯝꯃꯤ. ꯇꯥ ꯇꯣꯝꯄꯣꯛ, ꯑꯩꯒꯤ ꯅꯥꯛꯇ ꯆꯪꯁꯤꯜꯂꯛꯀꯅꯨ. ꯅꯪ ꯌꯥꯝ ꯊꯨꯅ ꯆꯠꯈ꯭ꯔꯣ. ꯅꯠꯇ꯭ꯔꯕꯗꯤ ꯀꯔꯤ? ꯑꯁꯨꯝꯅ ꯇꯧꯔꯤꯉꯩ ꯏꯕꯦꯝꯆꯥꯅ ꯃꯥꯒ ꯆꯥꯟꯅꯖꯕꯤ ꯅꯨꯄꯤ ꯈꯔ ꯁꯦꯜ ꯄꯤꯗꯨꯅ ꯅꯦꯛꯂꯒ ꯄꯨꯔꯛꯂꯝꯃꯤ. ꯑꯗꯨꯒ ꯑꯁꯨꯝꯅ ꯍꯥꯏꯔꯛꯂꯝꯃꯤ. ꯂꯩꯀꯥꯏ, ꯑꯣꯛꯇꯕꯤ ꯐꯥꯔꯦ. ꯍꯦ ꯑꯣꯛꯇꯕꯤ, ꯅꯪ ꯀꯩꯗꯧꯔꯤꯅꯣ? ꯑꯩꯅ ꯌꯨꯝꯁꯤꯗ ꯂꯩꯇ꯭ꯔꯤꯉꯩ ꯅꯨꯄꯥꯒ ꯄꯨꯁꯤꯜꯂꯗꯅ. ꯍꯦ ꯑꯣꯛꯇꯕꯤ. ꯅꯨꯄꯤ ꯑꯃꯅ, ꯑꯣꯟꯊꯣꯛꯅ ꯉꯝꯈ꯭ꯔꯦꯗꯀꯣ ꯃꯁꯤꯒꯤ ꯅꯨꯄꯤꯁꯦ. ꯌꯥꯝꯅ ꯆꯝꯕꯔ ꯈꯟꯕꯅꯤ, ꯑꯗꯨꯒ ꯃꯁꯤꯗꯤ ꯌꯥꯝ ꯇꯧꯉꯝꯕꯤ ꯑꯣꯏꯔꯝꯂꯦꯗꯅ. ꯇꯣꯝꯄꯣꯛꯅ, ꯏꯟꯗꯣꯝꯆꯥ, ꯑꯩꯗꯤ ꯏꯟꯗꯣꯝꯆꯥ ꯂꯩꯕ꯭ꯔꯥ ꯍꯥꯏꯗꯅ ꯍꯪꯕ ꯂꯥꯛꯄꯅꯤ. ꯑꯗꯨꯒ ꯃꯁꯤꯒꯤ ꯅꯨꯄꯤꯁꯤꯅ ꯑꯩꯉꯣꯟꯗ ꯏꯔꯥꯡ ꯇꯧꯁꯤꯜꯂꯛꯄꯅꯤ. ꯏꯕꯦꯝꯆꯥꯅ, ꯇꯧꯅꯤꯌꯦ ꯃꯁꯦ, ꯇꯧꯅꯤꯌꯦ. ꯅꯨꯄꯥ ꯎꯕ ꯌꯥꯗꯕꯅꯦ. ꯏꯃꯥ ꯏꯕꯦꯝꯃ, ꯉꯝꯈ꯭ꯔꯦꯗꯀꯣ. ꯃꯤꯌꯥꯝꯃꯥꯡꯗ ꯑꯩꯒꯤ ꯏꯖꯠꯁꯦ ꯌꯣꯜꯂꯕ. ꯃꯁꯤꯒꯤ ꯂꯨꯈ꯭ꯔꯥꯕꯤ ꯍꯜꯂꯛꯄꯤꯁꯦ ꯃꯁꯦ. ꯃꯤꯌꯥꯝꯃꯥꯡꯁꯤꯗ ꯑꯩꯗꯤ ꯂꯣꯏꯔꯦꯗꯅ ꯑꯩꯗꯤ. ꯅꯨꯄꯤ ꯑꯃꯅ, ꯑꯣꯛꯇꯕꯤꯁꯦ ꯃꯔꯨ ꯀꯣꯛꯂꯒ ꯁꯨꯅꯨ ꯌꯥꯡꯒꯪ ꯇꯩꯔꯒꯅꯦ ꯃꯤꯌꯥꯝꯃꯥꯡꯗ ꯈꯣꯡꯒꯣꯏꯅꯒꯗꯕꯅꯤ. ꯂꯨꯆꯤꯡ ꯍꯦꯟꯕꯤ ꯀꯞꯂꯗꯨꯅ ꯑꯁꯨꯝꯅ ꯍꯥꯏꯖꯔꯛꯂꯝꯃꯤ. ꯅꯠꯇꯦ, ꯃꯌꯥꯝꯅ ꯈꯜꯂꯤꯕꯗꯨ ꯂꯥꯜꯂꯦ. ꯑꯩꯗꯤ ꯑꯗꯨꯒꯨꯝꯕ ꯅꯨꯄꯤ ꯅꯠꯇꯦ. ꯇꯥ ꯇꯣꯝꯄꯣꯛꯅ ꯑꯩ ꯏꯊꯟꯇ ꯂꯩꯕꯒꯤ. ꯂꯨꯆꯤꯡ ꯍꯦꯟꯕꯤꯅ ꯍꯥꯏꯔꯤꯕ ꯋꯥꯗꯨ ꯂꯣꯏꯁꯤꯟꯕ ꯉꯝꯈꯤꯗ꯭ꯔꯦ. ꯃꯤꯁꯅꯥꯅ ꯃꯔꯛ ꯐꯠꯊꯠꯂꯒ ꯑꯁꯨꯝꯅ ꯍꯥꯏꯔꯛꯂꯝꯃꯤ. ꯍꯦ ꯑꯣꯛꯇꯕꯤ, ꯅꯪꯅ ꯑꯄꯪꯕ ꯇꯥ ꯇꯣꯝꯄꯣꯛꯁꯤꯁꯨ ꯅꯪꯒꯤ ꯂꯥꯡꯗ ꯊꯨꯍꯜꯂꯒ ꯍꯧꯖꯤꯛꯅ ꯂꯦꯝꯖꯕꯤꯃꯨꯛ ꯁꯥꯔꯤꯅꯤꯅꯦ. ꯅꯨꯄꯤ ꯑꯃꯅ, ꯅꯨꯄꯥ ꯐꯥꯒꯦ ꯇꯧꯕꯤꯁꯦ ꯃꯁꯤ ꯄꯥꯔꯥ ꯑꯃ ꯇꯝꯃꯤꯁꯤ. ꯅꯠꯇ꯭ꯔꯕꯗꯤ ꯇꯨꯡꯗ ꯍꯧꯒꯠꯂꯛꯂꯤꯕ ꯅꯨꯄꯤ ꯃꯆꯥꯁꯤꯡꯁꯦ ꯃꯥꯒꯤ ꯃꯇꯧ ꯂꯣꯏꯅ ꯇꯝꯕ ꯇꯥꯔꯦ. ꯇꯥꯟꯖꯥꯗꯨꯗ ꯂꯨꯆꯤꯡ ꯍꯦꯟꯕꯤꯒꯤ ꯃꯆꯥꯗꯨꯁꯨ ꯀꯟꯅ ꯀꯞꯂꯛꯂꯝꯃꯤ. ꯇꯣꯝꯄꯣꯛꯅ ꯐꯕ ꯁꯥꯗꯨꯅ ꯑꯁꯨꯝꯅ ꯍꯥꯏꯔꯛꯂꯝꯃꯤ.
ꯇꯤꯟꯕꯤꯔꯤꯕ ꯏꯃꯥ ꯏꯕꯦꯟꯁꯤꯡꯒꯤ ꯃꯐꯝꯗ ꯋꯥꯐꯝ ꯈꯔꯗ ꯍꯥꯏꯖꯒꯦ. ꯐꯔꯁꯨ ꯐꯠꯇ꯭ꯔꯕꯁꯨ ꯂꯨꯆꯤꯡꯍꯦꯟꯕꯤꯁꯦ ꯅꯨꯄꯤꯅꯤ. ꯑꯗꯨꯅ ꯃꯥꯕꯨ ꯃꯤꯌꯥꯝꯅ ꯈꯣꯡꯒꯣꯏꯅꯕꯤꯒꯅꯨ. ꯑꯩ ꯂꯨꯆꯤꯡꯍꯦꯟꯕꯤꯕꯨ ꯑꯩꯒꯤ ꯌꯨꯝꯗ ꯄꯨꯗꯨꯅ ꯆꯠꯆꯈ꯭ꯔꯒꯦ. ꯅꯨꯄꯤ ꯑꯃꯅ ꯑꯣꯟꯊꯣꯛꯅ ꯄꯨꯛꯆꯦꯜ ꯆꯥꯎꯈ꯭ꯔꯦꯗ ꯅꯨꯄꯥ ꯃꯆꯥꯁꯦ. ꯐꯠꯇꯕꯤ ꯏꯔꯥꯡ ꯇꯧꯕꯤ ꯅꯨꯄꯤꯁꯤꯒꯤꯗꯃꯛ ꯄꯥꯝꯕꯣꯝꯒ ꯇꯤꯡꯕꯤꯔꯤꯅꯦ. ꯅꯨꯄꯤ ꯑꯃꯅ ꯑꯃꯨꯛ ꯑꯁꯨꯝꯅ ꯍꯥꯏꯔꯛꯂꯝꯃꯤ. ꯑꯗꯨꯗꯤ ꯑꯅꯤꯁꯦ ꯍꯧꯖꯤꯛ ꯀꯩꯅꯥ ꯀꯠꯂꯁꯦ. ꯅꯨꯄꯤ ꯑꯃꯅ ꯑꯃꯨꯛ ꯑꯗꯨꯅ ꯐꯔꯅꯤ. ꯍꯧꯖꯤꯛꯃꯛ ꯀꯟꯅꯕ ꯇꯧꯁꯤ. ꯃꯌꯥꯝ ꯀꯩꯅꯥ ꯀꯠꯂꯁꯦ. ꯇꯣꯝꯄꯣꯛ ꯑꯃꯗꯤ ꯏꯕꯦꯝꯆꯥ ꯑꯅꯤꯗꯨ ꯌꯦꯡꯅꯔꯒ ꯃꯈꯣꯏꯒꯤ ꯊꯕꯛ ꯑꯗꯨ ꯃꯥꯏ ꯄꯥꯛꯂꯦ ꯍꯥꯏꯕꯒꯨꯝ ꯃꯤꯠꯆꯤ ꯈꯠꯅꯔꯝꯃꯤ. ꯇꯥꯟꯖꯥꯗꯨꯗ ꯂꯨꯆꯤꯡꯍꯦꯟꯕꯤꯅ ꯃꯅꯥꯛꯇ ꯇꯥꯔꯒ ꯂꯩꯔꯤꯕ ꯍꯩꯖꯔꯥꯡ ꯑꯗꯨ ꯇꯥꯞ ꯄꯥꯏꯈꯠꯂꯒ ꯑꯁꯨꯝꯅ ꯍꯥꯏꯔꯛꯂꯝꯃꯤ. ꯍꯦ! ꯅꯈꯣꯏ ꯀꯅꯥꯝꯇ ꯑꯩꯒꯤ ꯅꯥꯛꯇ ꯆꯪꯁꯤꯜꯂꯛꯀꯅꯨ. ꯍꯦꯛ ꯆꯪꯁꯤꯜꯂꯛꯄ ꯃꯤꯗꯣ ꯑꯩꯅ ꯊꯥꯡ ꯑꯁꯤꯗ ꯊꯤꯟꯒꯅꯤ. ꯑꯁꯤ ꯍꯥꯏꯗꯨꯅ ꯄꯤꯛꯂꯤꯕꯤ ꯃꯆꯥꯅꯨꯄꯤ ꯑꯗꯨ ꯄꯝꯈꯠꯂꯝꯃꯤ. ꯅꯣꯏ ꯑꯩꯒꯤ ꯅꯥꯛꯇ ꯆꯪꯁꯤꯜꯂꯛꯀꯅꯨ. ꯏꯔꯥꯜꯁꯨ ꯂꯩꯇꯕꯤ ꯑꯩꯕꯨ ꯑꯣꯛꯇꯕꯤꯅ ꯍꯥꯏꯅ ꯄꯥꯛꯊꯣꯛꯄ. ꯑꯩꯅ ꯀꯅꯥꯗ ꯐꯠꯇꯕ ꯂꯤꯆꯠ ꯆꯠꯈ꯭ꯔꯒꯦ? ꯏꯗꯣꯝꯆꯥ, ꯀꯔꯤꯒꯤꯅꯣ ꯅꯪꯅ ꯑꯁꯨꯛ ꯌꯥꯝꯅ ꯃꯤꯅꯨꯡꯁꯤ ꯂꯩꯇ꯭ꯔꯤꯕꯁꯤꯕꯣ? ꯍꯩ ꯂꯨꯆꯤꯡꯍꯦꯟꯕꯤ, ꯊꯥꯡꯗꯨ ꯊꯥꯗꯣꯛꯑꯣ. ꯏꯗꯣꯝꯆꯥ ꯋꯥꯍꯩꯒꯤ ꯊꯥꯡꯗꯨ ꯃꯈꯥꯗ ꯊꯝꯃꯣ. ꯑꯁꯤ ꯍꯥꯏꯅ ꯏꯕꯦꯝꯆꯥꯗꯨ ꯂꯨꯆꯤꯡꯍꯦꯟꯕꯤꯒꯤ ꯃꯅꯥꯛꯇ ꯆꯪꯁꯤꯟꯒꯦ ꯇꯧꯏ. ꯆꯪꯁꯤꯜꯂꯛꯀꯅꯨ. ꯊꯥꯡ ꯑꯁꯤꯅ ꯊꯤꯟꯕ ꯄꯥꯝꯗ꯭ꯔꯕꯗꯤ ꯆꯪꯁꯤꯜꯂꯛꯀꯅꯨ. ꯑꯁꯤ ꯍꯥꯏꯅ ꯂꯨꯆꯤꯡꯍꯦꯟꯕꯤ ꯑꯗꯨ ꯃꯃꯥꯡ ꯊꯣꯡ ꯑꯗꯨꯝꯅ ꯊꯣꯛꯂꯛꯇꯨꯅ ꯊꯣꯡ ꯑꯗꯨꯕꯨ ꯃꯄꯥꯟꯂꯣꯝꯗ ꯂꯣꯟꯁꯤꯜꯂꯝꯂꯒ ꯑꯃꯝꯕ ꯑꯗꯨꯗ ꯀꯞꯇꯅ ꯆꯦꯟꯈꯤꯔꯝꯃꯤ. ꯏꯕꯦꯝꯆꯥꯅ ꯍꯩꯃꯥ, ꯆꯦꯟꯈ꯭ꯔꯦꯅꯦ. ꯀꯃꯥꯏꯅ ꯇꯧꯅꯤ ꯁꯤꯗꯤ? ꯇꯣꯝꯄꯣꯛꯅ ꯑꯩ ꯇꯥꯟꯅꯔꯨꯒꯦ ꯑꯃꯨꯛꯇ. ꯑꯁꯤ ꯍꯥꯏꯅ ꯇꯣꯝꯄꯣꯛꯁꯨ ꯃꯅꯤꯡꯊꯣꯡꯂꯣꯝꯗ ꯊꯣꯛꯂꯛꯇꯨꯅ ꯂꯨꯆꯤꯡꯍꯦꯟꯕꯤꯒꯤ ꯇꯨꯡ ꯏꯟꯈꯤ. ꯑꯗꯨꯕꯨ ꯇꯣꯝꯄꯣꯛ ꯂꯨꯆꯤꯡꯍꯦꯟꯕꯤꯗꯨ ꯀꯗꯣꯝꯗ ꯆꯦꯟꯈꯤ ꯍꯥꯏꯕꯗꯨ ꯈꯪꯍꯧꯗ꯭ꯔꯦ. ꯅꯨꯄꯤ ꯑꯃꯅ ꯏꯕꯦꯝꯆꯥ, ꯑꯩꯈꯣꯏ ꯑꯃꯨꯛ ꯆꯠꯂꯒꯦꯀꯣ. ꯅꯣꯏꯒꯤ ꯊꯕꯛꯁꯤ ꯌꯥꯎꯕ꯭ꯔꯥ ꯍꯥꯏꯕꯨ ꯈꯨꯜꯂꯥꯛꯄꯅ ꯈꯪꯂꯛꯂꯕꯗꯤꯅꯦ ꯑꯩꯈꯣꯏ ꯄꯨꯂꯞ ꯁꯤꯟꯃꯤꯟꯅꯕ ꯇꯥꯔꯦ. ꯅꯨꯄꯤ ꯑꯃꯅ ꯂꯨꯆꯤꯡꯍꯦꯟꯕꯤꯗꯣ ꯑꯃꯨꯛ ꯐꯠꯇ ꯅꯨꯡꯗ ꯊꯣꯛꯂꯝꯗꯅ ꯑꯩꯈꯣꯏ ꯁꯦꯜ ꯄꯥꯝꯕ꯭ꯔꯥꯕꯨ ꯆꯩꯔꯥꯛ ꯑꯣꯏꯅ ꯐꯪꯕ꯭ꯔꯥ ꯈꯪꯄꯣꯟꯇꯦꯀꯣ ꯇꯧꯔꯤꯁꯦ. ꯑꯁꯤ ꯍꯥꯏꯅ ꯅꯨꯄꯤꯁꯤꯡꯗꯨ ꯆꯠꯈꯤꯔꯝꯃꯤ. ꯃꯤꯁꯅꯥꯅ ꯏꯃꯥ, ꯇꯥ ꯇꯣꯝꯄꯣꯛꯅ ꯏꯆꯦꯗꯣ ꯇꯥꯟꯅꯕ ꯐꯪꯗ꯭ꯔꯗꯤ ꯀꯝꯗꯧꯅꯤ? ꯑꯁ ꯑꯗꯨꯒꯤꯕꯨ ꯀꯩꯅꯣ, ꯐꯪꯒꯦꯔꯥ ꯐꯪꯉꯣꯏꯔꯥ ꯃꯣꯏ ꯊꯣꯛꯄ. ꯑꯩꯈꯣꯏꯒꯤꯗꯤ ꯁꯦꯜ ꯐꯪꯍꯧꯔꯦ ꯌꯥꯔꯦ. ꯁꯣꯝꯅ ꯂꯨꯆꯤꯡꯍꯦꯟꯕꯤ ꯄꯤꯛꯂꯤꯕꯤ ꯃꯆꯥ ꯑꯗꯨꯕꯨ ꯄꯝꯗꯨꯅ ꯑꯁꯨꯝ ꯂꯦꯞꯄ ꯂꯩꯇꯅ ꯆꯦꯜꯂꯛꯄꯅ ꯃꯈꯣꯏꯒꯤ ꯈꯨꯜꯒ ꯊꯪꯅꯕ ꯈꯨꯜ ꯑꯗꯨ ꯌꯧꯔꯛꯂꯝꯃꯤ. ꯏꯃꯥꯒꯤ ꯊꯣꯏꯕꯤ, ꯀꯗꯣꯝꯗꯅꯣ ꯑꯩꯈꯣꯏ ꯑꯅꯤꯅ ꯆꯠꯀꯗꯕ? ꯏꯃꯥꯅ ꯏꯆꯥꯕꯨ ꯀꯗꯥꯏꯗꯅꯣ ꯄꯨꯒꯗꯧꯔꯤꯕꯁꯤꯕꯣ? ꯑꯁꯨꯝꯅ ꯀꯞꯇꯨꯅ ꯂꯩꯔꯤꯉꯩ ꯆꯥꯎꯕꯤ ꯀꯧꯕꯤ ꯅꯨꯄꯤ ꯑꯃ ꯃꯥꯒꯤ ꯁꯟꯕꯤ ꯃꯃꯥ ꯃꯆꯥ ꯑꯃ ꯍꯟꯖꯤꯜꯂꯛꯇ꯭ꯔꯦ ꯍꯥꯏꯅ ꯊꯤꯕ ꯂꯥꯛꯂꯝꯃꯤ. ꯃꯥꯅ ꯁꯨꯝ ꯂꯥꯛꯄꯅ ꯂꯨꯆꯤꯡꯍꯦꯟꯕꯤꯅ ꯀꯞꯂꯒ ꯂꯩꯔꯤꯕꯗꯨ ꯎꯔꯛꯂꯝꯃꯤ. ꯏꯕꯦꯝꯃ, ꯀꯔꯤ ꯇꯧꯔꯒꯦ? ꯅꯪꯅ ꯅꯥꯗꯨꯝ ꯑꯃꯝꯕꯁꯤꯗ ꯀꯞꯂꯒ ꯂꯩꯔꯝꯂꯤꯕꯁꯤꯕꯣ? ꯏꯃꯥ ꯒꯨꯝꯂꯕꯤ, ꯅꯆꯥꯒꯤ ꯆꯪꯖꯐꯝ ꯑꯃꯨꯛꯇ ꯄꯤꯕꯤꯌꯨ. ꯅꯆꯥꯒꯤ ꯄꯨꯟꯁꯤ ꯑꯋꯥꯐꯝꯗ ꯇꯥꯔꯦ. ꯅꯆꯥꯕꯨ ꯑꯃꯨꯛꯇ ꯀꯟꯕꯤꯌꯨ. ꯑꯁꯤ ꯍꯥꯏꯅ ꯍꯤꯛꯅ ꯀꯞꯂꯛꯂꯝꯃꯤ. ꯂꯥꯎ, ꯏꯃꯥꯒꯤ ꯌꯨꯝ ꯑꯁꯤꯗ ꯂꯩꯔꯦ. ꯂꯥꯎ, ꯆꯪꯁꯤ ꯂꯥꯎꯑꯣ. ꯑꯁꯤ ꯍꯥꯏꯅ ꯆꯥꯎꯕꯤꯅ ꯂꯨꯆꯤꯡꯍꯦꯟꯕꯤꯕꯨ ꯃꯥꯒꯤ ꯃꯌꯨꯝꯗ ꯄꯨꯗꯨꯅ ꯆꯪꯂꯛꯂꯝꯃꯤ. ꯑꯗꯨꯒ ꯂꯨꯆꯤꯡꯍꯦꯟꯕꯤꯕꯨ ꯀꯥ ꯑꯃꯗ ꯄꯨꯁꯤꯟꯗꯨꯅ ꯐꯝꯍꯜꯂꯝꯃꯤ. ꯇꯥꯟꯖꯥꯗꯨꯗ ꯅꯨꯄꯥ ꯑꯃ ꯊꯣꯡꯒꯥꯜꯂꯣꯝꯗꯒꯤ ꯆꯪꯂꯛꯂꯝꯃꯤ. ꯆꯥꯎꯕꯤ, ꯑꯩꯈꯣꯏꯒꯤ ꯁꯟꯕꯤ ꯃꯃꯥ ꯃꯆꯥꯗꯨ ꯊꯤꯕ ꯌꯥꯕ ꯊꯤꯔꯦ. ꯐꯪꯕ ꯀꯧꯕ ꯂꯩꯇ꯭ꯔꯦꯅꯦ. ꯀꯥꯏꯗ ꯆꯠꯈ꯭ꯔꯕꯅꯣ ꯈꯪꯗꯦ ꯃꯗꯨꯒꯤ ꯁꯟꯕꯤ ꯃꯃꯥ ꯃꯆꯥꯗꯨꯅ. ꯃꯤꯅꯒ ꯍꯨꯔꯥꯟꯕꯤꯈ꯭ꯔꯕ꯭ꯔꯥ ꯈꯪꯗꯦꯗ. ꯑꯗꯣ ꯃꯣꯏ ꯃꯄꯥ, ꯑꯝꯇ ꯂꯥꯎꯅꯦ, ꯋꯥ ꯑꯝꯇ ꯍꯥꯏꯒꯦ. ꯀꯔꯤꯅꯣ, ꯀꯩꯗꯧꯔꯒꯦ? ꯁꯣꯝꯗ ꯑꯃꯨꯛꯇ ꯆꯪꯉꯛꯑꯣ. ꯑꯁꯤ ꯍꯥꯏꯅ ꯆꯥꯎꯕꯤꯅ ꯃꯥꯒꯤ ꯃꯄꯨꯔꯣꯏꯕ ꯑꯆꯧꯕꯨ ꯂꯨꯆꯤꯡꯍꯦꯟꯕꯤꯅ ꯂꯩꯔꯤꯕ ꯀꯥꯗꯣꯝꯗ ꯄꯨꯁꯤꯜꯂꯛꯂꯝꯃꯤ. ꯀꯅꯥꯅꯣ ꯃꯥꯗꯤ ꯅꯨꯄꯤ? ꯑꯩꯁꯨ ꯈꯪꯗꯦꯌꯦ. ꯂꯝꯕꯤꯗ ꯀꯞꯇꯨꯅ ꯂꯩꯔꯝꯃꯤ. ꯑꯗꯨꯗ ꯄꯨꯁꯤꯟꯕꯤꯔꯛꯄꯅꯤ. ꯕꯦꯝꯃ, ꯅꯪꯕꯨ ꯀꯔꯤ ꯃꯤꯡ ꯀꯧꯒꯦ? ꯀꯔꯤ ꯈꯨꯜꯗꯒꯤꯅꯣ ꯏꯆꯥꯕꯨ? ꯕꯥꯕꯥ, ꯑꯩꯒꯤ ꯃꯤꯡ ꯂꯨꯆꯤꯡꯍꯦꯟꯕꯤ ꯀꯧꯖꯩ. ꯑꯩ ꯃꯈꯥ ꯈꯨꯜ ꯑꯁꯤꯗꯒꯤꯅꯤ. ꯑꯁꯤ ꯍꯥꯏꯅ ꯂꯨꯆꯤꯡꯍꯦꯟꯕꯤ ꯃꯉꯣꯟꯗ ꯊꯣꯛꯈꯤꯕ ꯊꯧꯗꯣꯛ ꯄꯨꯝꯕꯗꯨ ꯂꯤꯔꯝꯃꯤ. ꯏꯃꯥ, ꯕꯥꯕꯥ, ꯑꯩꯒꯤ ꯁꯛꯆꯐꯝ ꯄꯤꯕꯤꯌꯨ. ꯑꯩꯕꯨ ꯅꯨꯡꯁꯤꯕꯤꯌꯨ. ꯄꯤꯛꯂꯤꯕ ꯏꯆꯥꯁꯤꯒꯤ ꯈꯜꯂꯒ ꯅꯆꯥꯕꯨ ꯑꯃꯨꯛꯇꯗꯤ ꯆꯪꯖꯐꯝ ꯄꯤꯕꯤꯌꯨ. ꯑꯁꯤ ꯍꯥꯏꯅ ꯀꯞꯄꯤ ꯆꯥꯎꯕꯤ. ꯂꯨꯆꯤꯡꯍꯦꯟꯕꯤꯒꯤ ꯋꯥꯔꯤ ꯇꯥꯔꯨꯕꯗꯒꯤ ꯂꯨꯆꯤꯡꯍꯦꯟꯕꯤꯕꯨ ꯅꯨꯡꯁꯤꯕ ꯐꯥꯎꯔꯛꯂꯝꯃꯤ. ꯀꯞꯀꯅꯨ ꯁꯤ ꯏꯆꯥꯁꯤꯗꯤ.
ꯏꯃꯥꯒꯤ ꯁꯤꯗ ꯅꯨꯡꯉꯥꯏꯅ ꯂꯩꯊꯣꯛ ꯐꯠꯇꯕ ꯃꯣꯏꯁꯨꯅꯦ ꯅꯣꯡꯃꯗꯤ ꯁꯣꯏꯗꯅ ꯑꯋꯥꯐꯝꯗ ꯇꯥꯒꯅꯤ ꯀꯞꯀꯅꯨ ꯏꯕꯦꯝꯃ ꯂꯥꯏꯒꯤ ꯋꯥꯌꯦꯜꯗꯤ ꯇꯞꯄꯅꯤ ꯇꯞꯄꯁꯨ ꯇꯞꯅ ꯃꯣꯏꯅ ꯇꯧꯔꯤꯕ ꯐꯠꯇꯕ ꯊꯕꯛ ꯑꯗꯨꯒꯤ ꯆꯩꯔꯥꯛꯇꯤꯅꯦ ꯂꯥꯏꯅ ꯁꯣꯏꯗꯅ ꯄꯤꯔꯛꯀꯅꯤ ꯍꯥꯏ ꯅꯨꯄꯤ ꯆꯥꯛ ꯂꯩꯔꯤꯕ꯭ꯔꯥ ꯏꯆꯥꯅꯨꯄꯤꯁꯦ ꯆꯥꯛ ꯈꯔ ꯄꯤꯖꯧꯅꯦ ꯇꯥꯟꯖꯥꯗꯨꯗ ꯆꯥꯎꯕꯤꯒꯤ ꯃꯆꯥ ꯌꯣꯏꯍꯦꯟꯕꯗꯨ ꯃꯃꯥ ꯃꯄꯥꯒꯤ ꯅꯥꯛꯇ ꯂꯥꯛꯂꯝꯃꯤ ꯑꯗꯨꯕꯨ ꯅꯨꯄꯤ ꯑꯃ ꯂꯩꯔꯝꯕꯗꯨꯗ ꯏꯉꯛꯉꯛꯈ꯭ꯔꯤ ꯀꯅꯥꯅꯣ ꯃꯥꯅ ꯃꯥꯁꯦ ꯂꯥꯏꯕꯛ ꯊꯤꯔꯕꯤ ꯅꯨꯄꯤ ꯑꯃꯅꯤ ꯏꯃꯥ ꯀꯣꯟꯅ ꯋꯥꯔꯤꯗꯨ ꯂꯤꯔꯒꯦ ꯑꯗꯨ ꯅꯪꯕꯨ ꯁꯟꯕꯤ ꯃꯃꯥ ꯃꯆꯥꯗꯣ ꯊꯤꯕ ꯑꯗꯨꯝ ꯐꯪꯗ꯭ꯔꯕ꯭ꯔꯥ ꯏꯃꯦ ꯐꯪꯉꯤ ꯏꯄꯨ ꯁꯅꯥꯃꯆꯥ ꯍꯣꯏꯒꯤ ꯁꯪꯒꯣꯟꯗ ꯂꯩꯔꯝꯃꯤ ꯑꯩꯅ ꯄꯨꯗꯨꯅ ꯂꯥꯛꯂꯒ ꯑꯩꯈꯣꯏ ꯁꯪꯒꯣꯟꯗ ꯄꯨꯟꯁꯤꯜꯂꯝꯂꯕꯅꯤ ꯑꯁꯨꯝꯅ ꯅꯨꯃꯤꯠ ꯑꯗꯨꯁꯨ ꯍꯧꯈꯤꯔꯝꯃꯤ ꯌꯣꯏꯍꯦꯟꯕꯁꯨ ꯃꯃꯥꯅ ꯇꯝꯕꯗꯒꯤ ꯂꯨꯆꯤꯡꯍꯦꯟꯕꯤꯒꯤ ꯋꯥꯔꯤ ꯄꯨꯝꯕ ꯈꯪꯂꯤ ꯑꯁꯨꯝꯅ ꯃꯇꯝꯗꯤ ꯑꯁꯨꯝ ꯍꯧꯈꯤ ꯏꯕꯦꯝꯆꯥꯅ ꯂꯩꯀꯥꯏꯒꯤ ꯃꯤꯑꯣꯏꯁꯤꯡꯗ ꯂꯨꯆꯤꯡꯍꯦꯟꯕꯤꯗꯨ ꯃꯍꯥꯛꯀꯤ ꯑꯔꯣꯟꯕ ꯅꯨꯄꯥ ꯑꯃꯗ ꯆꯦꯟꯈ꯭ꯔꯦ ꯑꯣꯛꯇꯕꯤꯅꯤ ꯍꯥꯏꯅ ꯁꯟꯗꯣꯛꯄꯤꯔꯝꯃꯤ ꯁꯣꯝꯗ ꯂꯨꯆꯤꯡꯍꯦꯟꯕꯤ ꯑꯃꯗꯤ ꯃꯥꯒꯤ ꯄꯤꯛꯂꯤꯕꯤ ꯃꯆꯥꯅꯨꯄꯤ ꯊꯣꯏꯕꯤꯗꯤ ꯑꯆꯧ ꯑꯃꯗꯤ ꯆꯥꯎꯕꯤꯅ ꯌꯥꯝꯅ ꯂꯨꯅ ꯇꯧꯕꯤꯔꯝꯃꯤ ꯌꯣꯏꯍꯦꯟꯕꯅꯁꯨ ꯊꯣꯏꯕꯤꯕꯨ ꯑꯗꯨꯛꯀꯤ ꯃꯇꯤꯛ ꯂꯨꯅ ꯇꯧꯖꯔꯝꯃꯤ ꯅꯣꯡꯃꯒꯤ ꯅꯨꯃꯤꯠꯅꯤ ꯑꯆꯧꯅ ꯏꯁꯨ ꯊꯣꯏꯕꯤ ꯄꯨꯄꯨꯒ ꯕꯣꯛꯀ ꯀꯅꯥꯅ ꯍꯦꯟꯅ ꯅꯨꯡꯁꯤ ꯊꯣꯏꯕꯤ ꯃꯈꯨꯠ ꯑꯗꯨ ꯌꯣꯏꯍꯦꯟꯕꯗ ꯊꯤꯜꯂꯒ ꯃꯔꯣꯟ ꯁꯨꯕ ꯁꯨꯗꯕꯣꯏ ꯑꯁꯨꯝꯅ ꯍꯥꯏꯔꯛꯂꯝꯃꯤ ꯕꯥꯕꯥ ꯆꯥꯎꯕꯤ ꯅꯣꯛꯂꯗꯨꯅ ꯑꯗꯨꯅꯤ ꯐꯔꯦ ꯏꯁꯨꯁꯤꯗꯤ ꯑꯁꯤ ꯍꯥꯏꯅ ꯍꯅꯨꯕ ꯍꯅꯨꯕꯤ ꯑꯅꯤꯗꯨ ꯅꯣꯛꯂꯤ ꯊꯣꯏꯕꯤꯅ ꯌꯣꯏꯍꯦꯟꯕꯕꯨ ꯄꯥꯕ ꯍꯥꯏꯅ ꯀꯧꯔꯝꯃꯤ ꯏꯆꯥ ꯊꯣꯏꯕꯤ ꯁꯤ ꯉꯥꯃꯨꯛꯁꯤ ꯂꯧꯔꯨ ꯂꯥꯎ ꯑꯉꯥꯡ ꯑꯗꯨ ꯌꯣꯏꯍꯦꯟꯕꯒꯤ ꯃꯅꯥꯛꯇ ꯀꯥꯄꯩ ꯆꯠꯂꯒ ꯉꯥꯃꯨꯛ ꯑꯗꯨꯕꯨ ꯂꯧꯖꯩ ꯕꯨꯕꯣꯛꯁꯨ ꯈꯔ ꯆꯥꯈꯤꯗꯅ ꯏꯁꯨ ꯊꯣꯏꯕꯤ ꯊꯣꯏꯕꯤ ꯃꯕꯣꯛꯀꯤ ꯃꯅꯥꯛꯇ ꯆꯪꯂꯒ ꯉꯥꯃꯨꯛ ꯑꯗꯨꯕꯨ ꯃꯕꯣꯛꯇ ꯏꯟꯕꯤꯔꯝꯃꯤ ꯍꯥꯎꯏꯗ ꯏꯁꯨꯅ ꯏꯟꯕꯁꯤꯗꯤ ꯇꯥꯟꯖꯥꯗꯨꯗ ꯂꯨꯆꯤꯡꯍꯦꯟꯕꯤ ꯊꯣꯛꯂꯛꯇꯨꯅ ꯑꯁꯨꯝꯅ ꯍꯥꯏꯔꯛꯂꯝꯃꯤ ꯏꯃꯥ ꯕꯥꯕꯥ ꯆꯥꯛ ꯂꯣꯏꯔꯦ ꯇꯥ ꯌꯣꯏꯍꯦꯟꯕ ꯆꯥꯛ ꯂꯣꯏꯔꯦ ꯆꯥꯅꯕ ꯇꯧꯔꯁꯤ ꯑꯆꯧꯅ ꯍꯣꯏ ꯑꯩꯗꯤ ꯆꯥꯛꯄꯨ ꯂꯥꯝꯂꯕꯅꯤ ꯏꯁꯨ ꯊꯣꯏꯕꯤ ꯏꯄꯨꯒ ꯆꯥꯛ ꯆꯥꯔꯨꯁꯤ ꯂꯥꯛꯑꯣ ꯑꯁꯤ ꯍꯥꯏꯅ ꯃꯁꯨꯒꯤ ꯃꯈꯨꯠ ꯑꯗꯨ ꯁꯝꯗꯨꯅ ꯆꯪꯈꯤ ꯑꯁꯨꯝꯅ ꯏꯀꯣꯏ ꯀꯣꯏꯅ ꯐꯝꯗꯨꯅ ꯆꯥꯛ ꯆꯥꯔꯝꯃꯤ ꯌꯣꯏꯍꯦꯟꯕ ꯂꯨꯆꯤꯡꯍꯦꯟꯕꯤꯗ ꯂꯣꯟꯅ ꯌꯦꯡꯖꯔꯝꯃꯤ ꯆꯥꯎꯕꯤꯅ ꯆꯥꯛ ꯆꯥꯕꯗ ꯃꯤꯠ ꯂꯩꯀꯥꯏ ꯀꯣꯏꯒꯅꯨꯀꯣ ꯅꯌꯥꯗ ꯍꯨꯛꯇꯧꯗꯣ ꯅꯃꯤꯠꯇꯒ ꯑꯃꯨꯛ ꯍꯨꯛꯆꯤꯟꯈꯤꯅꯤ ꯌꯣꯏꯍꯦꯟꯕ ꯂꯨꯆꯤꯡꯍꯦꯟꯕꯗ ꯌꯦꯡꯂꯝꯕꯗꯨ ꯇꯣꯛꯂꯒ ꯏꯀꯥꯏꯕꯣꯏ ꯀꯔꯤꯕꯣꯏ ꯆꯥꯛꯇꯨ ꯀꯤꯠ ꯅꯝꯗꯨꯅ ꯆꯥꯔꯝꯃꯤ ꯑꯆꯧꯅ ꯍꯩ ꯏꯄꯥꯒꯤ ꯕꯨꯡꯉꯣ ꯅꯪꯕꯨ ꯇꯞꯅ ꯏꯪꯅ ꯆꯥꯎꯅꯦ ꯐꯨꯟꯕ ꯇꯥꯔꯦꯅꯦ ꯑꯁꯨꯝꯅ ꯃꯈꯣꯏꯒꯤ ꯏꯃꯨꯡ ꯑꯗꯨ ꯆꯥꯛ ꯆꯥꯃꯤꯟꯅꯔꯤ ꯌꯣꯏꯍꯦꯟꯕꯅ ꯂꯨꯆꯤꯡꯍꯦꯟꯕꯤꯕꯨ ꯅꯨꯡꯁꯤꯖꯔꯝꯃꯤ ꯑꯗꯨꯕꯨ ꯐꯣꯡꯗꯣꯛꯄꯗꯤ ꯉꯝꯂꯝꯗꯦ ꯑꯆꯧꯒ ꯆꯥꯎꯕꯤꯒꯅꯁꯨ ꯂꯨꯆꯤꯡꯍꯦꯟꯕꯤꯕꯨ ꯃꯃꯧ ꯑꯣꯏꯕ ꯄꯥꯝꯂꯝꯃꯤ ꯑꯗꯨꯕꯨ ꯃꯈꯣꯏꯅ ꯂꯨꯆꯤꯡꯍꯦꯟꯕꯤꯗ ꯋꯥꯐꯝ ꯑꯁꯤ ꯍꯧꯗꯣꯛꯄꯗꯤ ꯉꯝꯂꯝꯗꯦ ꯁꯣꯝꯗꯅ ꯀꯝꯗꯧꯔꯤ ꯇꯣꯝꯄꯣꯛ ꯏꯕꯦꯝꯆꯥ ꯍꯣꯏꯗ ꯂꯥꯛꯇꯨꯅ ꯁꯦꯜ ꯊꯧꯔꯝꯃꯤ ꯏꯗꯣꯝꯆꯥ ꯑꯩꯒꯤ ꯁꯦꯜꯁꯤꯡꯗꯣ ꯂꯣꯏꯄꯤꯔꯣ ꯂꯨꯆꯤꯡꯍꯦꯟꯕꯤꯁꯨ ꯄꯤꯅꯤ ꯍꯥꯏꯔꯒ ꯄꯤꯁꯨ ꯄꯤꯗꯦ ꯂꯨꯆꯤꯡꯍꯦꯟꯕꯤꯁꯨ ꯐꯪꯍꯧꯗ ꯁꯦꯜꯁꯨ ꯃꯥꯡꯖꯧ ꯑꯩ ꯉꯝꯃꯔꯣꯏꯀꯣ ꯑꯩꯒꯤ ꯁꯦꯜꯁꯤꯡꯗꯣ ꯂꯣꯏꯁꯤꯟꯕꯤꯔꯣ ꯀꯔꯤꯅꯣꯗ ꯏꯕꯨꯡꯉꯣ ꯇꯣꯝꯄꯣꯛ ꯂꯨꯆꯤꯡꯍꯦꯟꯕꯤꯗꯨꯕꯨ ꯑꯩꯅ ꯊꯑꯣꯏꯅ ꯄꯤꯗꯕ꯭ꯔꯣ ꯑꯩꯁꯨ ꯅꯪꯒꯤ ꯑꯣꯏꯅꯕ ꯍꯥꯏꯗꯨꯅ ꯃꯤ ꯅꯦꯛꯇꯅ ꯅꯈꯣꯏ ꯑꯅꯤꯕꯨ ꯀꯩꯅꯥ ꯀꯟꯅꯕ ꯁꯤꯟꯕꯤꯔꯤꯕ ꯅꯠꯇ꯭ꯔꯣ ꯂꯥꯏꯕꯛ ꯊꯤꯕꯗꯒꯤ ꯑꯩꯈꯣꯏꯒꯤ ꯂꯥꯡꯗꯒꯤ ꯅꯥꯟꯊꯣꯛꯈ꯭ꯔꯒ ꯑꯩꯉꯣꯟꯗ ꯁꯦꯜꯁꯤꯡ ꯍꯥꯏꯔꯤꯁꯤꯕꯨ ꯍꯥꯏꯃꯟꯗ꯭ꯔꯣ ꯑꯩ ꯑꯗꯨꯗ ꯈꯪꯗꯦ ꯍꯟꯗꯛ ꯍꯞꯇꯥꯁꯤꯒꯤ ꯃꯅꯨꯡꯁꯤꯗ ꯑꯩꯒꯤ ꯁꯦꯜꯁꯤꯡꯗꯣ ꯂꯣꯏ ꯁꯤꯡꯗꯣꯛꯄꯤꯔꯣ ꯏꯗꯣꯝꯆꯥꯅ ꯁꯦꯜꯗꯣ ꯄꯤꯕ ꯉꯝꯂꯣꯏ ꯍꯥꯏꯔꯒꯗꯤ ꯅꯆꯥꯅꯨꯄꯤ ꯃꯤꯁꯅꯥꯁꯦ ꯑꯁꯤ ꯑꯣꯏꯅ ꯑꯩꯉꯣꯟꯗ ꯄꯤꯔꯣ ꯀꯔꯤ ꯅꯃꯥꯏꯗꯨꯗ ꯈꯨꯄꯥꯛꯁꯤꯅ ꯑꯣꯟꯅ ꯊꯥꯒꯦ ꯂꯥꯎ ꯅꯃꯥꯏꯗꯨꯗ ꯊꯥꯒꯦ ꯑꯩꯒꯤ ꯏꯆꯥꯕꯨ ꯄꯤꯌꯨꯒ ꯀꯥꯏꯗꯅ ꯆꯠꯂꯨ ꯅꯁꯛꯇꯨ ꯌꯦꯡꯅꯤꯡꯗꯦꯅꯦ ꯅꯪꯒꯤ ꯁꯦꯜꯁꯨ ꯑꯩ ꯁꯤꯡꯕ ꯉꯝꯃꯣꯏ ꯐꯩ ꯑꯗꯨꯗꯤ ꯑꯩꯅ ꯇꯧꯔꯛꯄꯗꯤ ꯌꯦꯡꯉꯣ ꯑꯁꯤ ꯍꯥꯏꯔꯝꯂꯒ ꯆꯠꯈꯤ ꯁꯣꯝꯗ ꯑꯆꯧꯒꯤ ꯌꯨꯝꯗꯅꯤ ꯌꯣꯏꯍꯦꯟꯕꯅ ꯂꯨꯆꯤꯡꯍꯦꯟꯕꯤ ꯑꯩ ꯀꯩꯅꯣꯝꯇ ꯍꯥꯏꯒꯦ ꯀꯔꯤ ꯍꯥꯏꯒꯦ ꯍꯥꯏꯔꯤꯅꯣ ꯅꯪ ꯂꯥꯟꯅꯗꯤ ꯈꯟꯒꯅꯨ ꯑꯩꯅ ꯅꯪꯒꯤ ꯀꯅꯥ ꯂꯩꯇ꯭ꯔꯦꯅ ꯎꯁꯤꯠꯇꯕꯁꯨ ꯅꯠꯇꯦ ꯑꯩ ꯅꯪꯕꯨ ꯊꯃꯣꯏ ꯁꯦꯡꯅ ꯅꯨꯡꯁꯤꯔꯨꯔꯤ ꯃꯄꯥꯒꯤ ꯑꯋꯥꯠꯄ ꯂꯩꯔꯕ ꯏꯆꯥ ꯊꯣꯏꯕꯤ ꯑꯃꯗꯤ ꯅꯪꯒꯤ ꯈꯜꯂꯒ ꯑꯩ ꯅꯪꯒ ꯄꯨꯟꯁꯤ ꯑꯃ ꯄꯥꯝꯃꯤ ꯇꯥ ꯌꯣꯏꯍꯦꯟꯕ ꯉꯥꯎꯔꯕ꯭ꯔꯣ ꯅꯪꯕꯣ ꯃꯗꯨ ꯑꯣꯏꯕ ꯌꯥꯕ ꯋꯥ ꯅꯠꯇꯦ ꯃꯗꯨꯒꯤ ꯋꯥꯐꯝꯗꯣ ꯑꯅꯤꯔꯛ ꯁꯨꯅ ꯑꯩꯉꯣꯟꯗ ꯍꯥꯏꯕꯤꯒꯅꯨ ꯑꯩꯗꯤ ꯃꯐꯝ ꯑꯁꯤꯗ ꯁꯩꯗꯥꯡꯗꯨꯅ ꯂꯩꯕꯅꯤ ꯋꯥꯐꯝ ꯑꯗꯨꯅ ꯃꯔꯝ ꯑꯣꯏꯔꯒ ꯑꯩ ꯌꯨꯝ ꯑꯁꯦ ꯊꯥꯗꯣꯛꯇꯨꯅ ꯆꯠꯈꯤꯕꯁꯨ ꯌꯥꯏ ꯑꯗꯨꯅ ꯑꯃꯨꯛ ꯍꯟꯅ ꯋꯥꯐꯝ ꯑꯗꯣ ꯍꯥꯏꯕꯤꯒꯅꯨ ꯏꯃꯥ ꯄꯥꯕꯅ ꯇꯥꯈ꯭ꯔꯕꯗꯤ ꯅꯨꯡꯉꯥꯏꯕꯁꯨ ꯍꯧꯅꯗꯦ ꯏꯃꯥ ꯄꯥꯕꯒꯤꯗꯤ ꯀꯩꯁꯨ ꯈꯟꯒꯅꯨ ꯃꯈꯣꯏꯅꯁꯨ ꯅꯪꯕꯨ ꯃꯃꯧ ꯑꯣꯏꯕ ꯄꯥꯝꯖꯕꯅꯤ ꯋꯥꯐꯝꯁꯦ
Ima pabada ay nahan hawdok-labani. Makoy na suyari. Nang nasuyabiro. Asiyahay na yuhenba magi thamoy gi wapumba lusinghenbi da haijarami. Adubu lusinghenbi yuhenba gi wapamado yaramde. Adubu konadi yuhenba na magi da makhanjaba wazaba madi masa thoibibu nungsijabadu ubada lusinghenbisu yuhenba gi wapamdu da yaraklami. Asum na matamdi asum hauki yuhenba amadi lusinghenbisu luhongbagi matam leplami. Nungma asawgi masanupidu mapamda laklami. Chawbina haima tarik tha nang lakliro kaino yam thajadiye lao phamsi lawo. Inama aise paw matai haiduna laklibani. Kari pawno aikhoi yuhenbabu masala ribi lukhrabi maga luhulani harisibu sumro. Haima adu oire nangna paw matai haidudi. Hongnani yam phakhrajani da aigi ma oidoido. Kari loinama nasa nupa pakhangdubu lukhrabi maga luhonglani haridubu ngaurabro. Leisabi fazabi mayam lairibasibu amata udrabro. Adubu kaidaugi lukhrabi di nupi natabro. Leisabi fazabi mayam du pamjadiye. Aidi lukhrabi oirabasu isa lusinghenbise yam pamjai. Maraibak thirabi kanasu leijadrabi mabu ima oina lausinbasibu kayam kairage. Migi nupa leibu nupi laurubadi natedana. As noidi nupisina pungsumik sungkhredana. Aidi othokna pamjakhidre. Asigumba nupisina ima oidu sarukpadina aidi isa nupagani nupi imta thiranjaroi. Inama haibide hainu tungde yam ningamdaba lakaniko aduna wakhal khara khanthajau. O karisu ningamdaba laknaroyi aina thoinane khoidana khallaba. Thawaina pamlibi imongni mama aina yari. Leikagi minok maisaga takidrabo inama noibo. Karigi kidoiba. Aikhoina kari phattaba tawrodana kidoiba. Kanasu leijadrabi magine haina hana yengbada. Masagi mamidagi hena leijadrabi amabu ima oina lausinbasibu kayam kaibu wano. Asumna tarik thana luhongdanaba haibu wafam adu chawbina yaramde. Kaidangda tarik thadu mana haibu wa yade haidana sauna chakhirami. Chawbi asumna madom haijahawi. Sakta asiga magi mamongna kayam pharadana anirak ahumlak nupa sinsidan selurabi amada mamong oiraga migi mong phaiga phatiga su nganglinya. Asumna numit adu su haukhirami nongmagi numitni tompok adu magi marup kharaga ibemsa hoida sel thoba muglaklammi. Dumsa Misnana ta tompok ima leite noina madu aigi sel karam kana pini haige migi maral busingni khangdridubo kari kop kaino da ta tompok tagi sel do aikhoina aremda lobadi natedana. Isebu ta tompok ki oina ba hainabi bagi awaman oina lobani. Aduna ta tompok ki sel do singpham thokte singsu singoi. Masisu mama dongna machin yam kaline. Aduidi sel singoi hairabani na sel gi mahut nangoin lobu taridina. Asiyaina tompokna maga lakminaba mi singduga tawraga misnabu phaduna pukhirami. Asumna sum hausingki lusinghenbi amade yuhenbasu luhonglammi nongmagi numitni. Yuhenbana Jathoibi ainupi angangdo mapuga mabokana kaithelda koirone haina puraga sakhi. Haima ainadi magi lai phadibi milairena yenghange tawraga gihak leiraga pudi halanida. Adu nangbu nasangamdabro nasado itput pethana uida. Kokse ngawphing khra tawi. Ha ko ngawiba si amta putharo lause nasangamdradi saina ko aiyadra nangbo amaiba ko rusoro. Yarani da moiba ngakdang putharaga adum phajakrani. Adudi ngak putharago ai chakto thongbiurage. Yarida ai dum thongge. Yadi ai thongbidoini nang putharo. Asumna namit adu so haukhirami somna misnasu tongpoka luhonglammi. Adubu misna tongpok na yam otpirami namit kudingi hidak ngauraga misnabu phubirami. Ngasisu tongpok adu hidak ngauraga laklammi. Hey misna nanado tadro na ngaina kaurisha. Kay hagi tatongpo kay hagi tatongpo kaina sinsangsi achaw awtan thongsiga yido. Masigi insangsiddi noi napa sibdu pijauso. Asiyaina insang adu misnagi mamaina haijeli. Misna mamit adu thupladuna pring songi. Masi nupisi masi phugida masi
Noi namana aingondagi sel lawthoklaga luching henbisi pidaba aduidi nangondo intaina tamni. Asi haina Misna bu phubirami. Misna mama bu kau duna kapserami. Kau noi nama sel na sopido kau aigi sel singdo singo hayo. Asi haina Misna bu sasan phubadawna phubirami. Misna kapanatana kari swaijaba ngamjade. Hey, nang napamna sakro siyade. Nasak ichi gai nupini gai. Nang napamna sakro ayamta nungai ningoge shaktibi. Ipamda chalo haibadudi haibigano. Aise nangi nachagi mama oindorabani. Aibu ipamda chakro haibado haibigano. Haini aidi nang napam sakro. Nang yumsida leiba yaroi chalo napam chalo. Asi haina mu phurami. Asumna matamde sumhauki. Misna su masama phangjarami. Somdana kamdori ibem sana lusing henbidi chathakiba phattaba thabak adu yawba nupi amana ibem saga yanaraktabadagi khulakpata pawgumba tamthoklami. Khulakpana ibem sa amadi thodok adu yawa miyoi singbu kaukhatlami. Hey, noina karigino mara leijadrabi nupi masama bu oktabini haina maral pisiliba. Ibem sana khulakpa ngakbigani. Aigi athenbu wakhalasina seltabu mihaurubana aina isa lusing henbida yamna lankre. Asonba mibu tuhatpiba kana leitra haina noina tawningbada tawba yabra. Laibak thirabi kana leijadrabi lusing henbigidaba aikhoi mayam ma leiri haibasi nangdi khangra malane. Nangna tawkiba phattaba thabak aduna maram oiraga nang hojik chairak phangba tabani. Ai yamna lankre khulakpa aibu amukta ngakpiyo. Nangi naragi chairak oina nang khullasigi thabak thawrak thawdo wathokta nang yawba yaroi. Khulgi bukri khulgi kaitheldagisu ising sokpa posai leiba amata yaroi. Sagi wakhal senbi nangdi nadom layo khunja singon sinaba yaroi. Aduga mangkhrabi lusing henbibu nangna phangnaba thiraga lale hijagadabani. Aduga ibem sagi thabakta yawraba nakhoisu phawbara manga kana leijadraba tola taraba singi sanglenda mating tawgadawani. Masina nakhoigi sairakni. Asumna phattaba thabak taruba ibem sa adu ngasidi naitom tana madom lelami. Matamde asum hauki tompok adu migi khulda nupi angangda karan tarubagi mabu khuladugi miyoi singa phubada panpam sadana panbadagi sikhirami. Misna su laibak thibi oiduna piklibi masabu puduna mapamda leiba laklami. Ima ngasi aina phangliba chainase atungai iseda aina tawkiba phattabaduki maini. Imagi Misna imasu yam ningamlaktre. Aina nasibu lukrabi halakbi haidana tattana haikibuda ngasidi aigi isada thoklaba kanda khangli. Nasina phauramgadawba awabado. Ichinai koibu yam warauramgani koima. Aikoisi kayada phatriba midu marasu leijadabi masada amaku machet amata yaujadabi isebu aikoina amuba kalik sinbikibani. Aikoidagi hen phattaba amabu lairamgani thajatre. Idomcha haibadagi henjadabi isado aida kayada otbikiba adugisu mathakta mahakbu oktabini haina sandokpiba ayam ningamlaktre. Asumna hausikti ibemsa amadi Misna su wakhal taraklami. Matamde asum hauki lusing henbi amadi yuhenbagisu masanupa ama yaujarami. Nupi isa singsi kayada nushirabuni yego tawrushiyoni. Isa thoibina mopa nupa sibu pambirini hain tawrushe amde yegoni nangbo. Isa thoibisa mopa nupa si senadonta leirabani. Ado moi mapa nang isa thoibiga isa thoibaga se kanana hena nushiya. Animak aigi phamdadi chap manai sini heli haiba leite. Animak aigidi thawaini. Isa thoibana ayuki khoroni aduga isa thoibina numidangi thajani. Makhoi anibu yenglaga aigi thamoise pelibani. Lusing henbi magi mapuroibagi pakumduda mathamoi adu penjarami. Moi mapa nangse aigidabak mapu mana thabirakpani. Moi mapa leibagi aina mumonokna harauna leiba phangsabani. Imung asigi mipum khudikpak pukcheloi isawe. Laibak thiribi aibo yumasigi mahoina lausinbiduna kayada nungaina thambiriba. Haujikti
ꯅꯪꯒꯤ ꯑꯋꯥꯕꯒꯤ ꯃꯇꯝ ꯂꯣꯏꯈ꯭ꯔꯕꯅꯤ ꯍꯧꯖꯤꯛꯇꯤ ꯅꯨꯡꯉꯥꯏꯅ ꯏꯆꯥꯁꯤꯡꯒꯤ ꯀꯨꯝꯍꯩ ꯌꯦꯡꯗꯨꯅ ꯂꯩꯔꯒꯗꯕꯅꯤ ꯑꯁꯨꯝꯅ ꯂꯨꯆꯤꯡꯍꯦꯟꯕꯤ ꯍꯧꯖꯤꯛꯇꯤ ꯃꯅꯦ ꯃꯀꯨꯒꯤ ꯁꯦꯕꯥ ꯐꯪꯗꯨꯅ ꯃꯄꯨꯔꯣꯏꯕ ꯑꯃꯗꯤ ꯃꯆꯥꯁꯤꯡꯒ ꯅꯨꯡꯉꯥꯏ ꯌꯥꯏꯐꯅ ꯄꯥꯟꯈꯤꯔꯝꯃꯤ